ꯏꯟꯗꯤꯖꯤꯅꯁ ꯄꯤꯄꯜ, ꯑꯩ ꯉꯁꯤ ꯏꯟꯗꯤꯖꯤꯅꯁ ꯄꯤꯄꯜ ꯍꯥꯏꯁꯤꯅ ꯑꯍꯥꯟꯕꯅꯤ꯫ ꯑꯩ ꯄꯨꯟꯁꯤꯗ ꯏꯟꯗꯤꯖꯤꯅꯁ ꯄꯤꯄꯜ ꯁꯨꯛꯍꯥꯏ ꯍꯥꯏꯔꯝꯃꯣꯏ꯫ ꯏꯕꯗꯁꯨ ꯌꯥꯎꯔꯝꯃꯣꯏ, ꯉꯥꯡꯕ ꯗꯤꯁꯀꯁꯟꯗꯁꯨ ꯍꯦꯛ ꯊꯦꯡꯅꯕ ꯄꯨꯊꯣꯛꯄꯤꯔꯛꯑꯣꯏ꯫ ꯁꯨꯛꯍꯥꯏ ꯍꯥꯏꯗꯦ, ꯁꯤꯗꯤ ꯉꯁꯤ ꯉꯥꯡꯉꯒꯦ, ꯃꯣꯏ ꯁꯨꯝ ꯄꯟꯅꯔꯦꯅ ꯍꯥꯏꯕ ꯋꯥꯅꯦꯕ꯫ ꯀꯔꯤꯒꯤꯅꯣ ꯍꯥꯏꯀꯥꯟꯗ, ꯏꯟꯗꯤꯖꯤꯅꯁ ꯄꯤꯄꯜ ꯍꯥꯏꯕꯁꯤꯒꯤꯗꯃꯛꯇ ꯂꯦꯞꯄꯤꯒꯗꯕ ꯃꯤ ꯃꯅꯤꯄꯨꯔꯗ ꯂꯩꯇꯦꯕ꯫ ꯀꯅꯥꯝ ꯂꯩꯇꯦ, ꯃꯆꯤꯟ ꯊꯤꯖꯤꯟꯅꯕꯅꯤ꯫ ꯑꯩꯈꯣꯏꯗꯤ ꯂꯦꯞꯄꯨꯔꯝꯅꯦ, ꯑꯩꯈꯣꯏꯗꯤ ꯂꯦꯞꯄꯨꯔꯝꯅꯦ, ꯂꯦꯞꯄꯨꯔꯒ ꯀꯥꯟꯅꯗ꯭ꯔꯦꯅ ꯂꯦꯞꯇ꯭ꯔꯕ꯫ ꯀꯔꯤꯒꯤꯅꯣ ꯍꯥꯏꯗ, ꯏꯟꯗꯤꯖꯤꯅꯁ ꯄꯤꯄꯜ ꯍꯥꯏꯕꯁꯤꯒꯤ ꯋꯥꯍꯟꯊꯣꯛ ꯄ꯭ꯔꯤꯊꯤꯕꯤꯒꯤ ꯑꯣꯏꯅ ꯌꯥꯅꯔꯤꯁꯦ, Indigenous people means fourth world people ꯍꯥꯏꯕꯅꯦꯕ꯫ ꯐꯣꯔꯠ ꯋꯥꯔꯜ ꯄꯤꯄꯜ ꯍꯥꯏꯕꯗꯤ, ꯐꯥꯔꯁ ꯋꯥꯔꯜ ꯄꯤꯄꯜꯁꯤꯅ ꯌꯨꯔꯣꯞ, ꯑꯃꯦꯔꯤꯀꯥꯒꯤ ꯏꯅꯥꯛ ꯈꯨꯟꯕ ꯂꯝ ꯃꯌꯥꯝ, ꯁꯦꯀꯦꯟ ꯋꯥꯔꯜ ꯄꯤꯄꯜꯁꯤꯅ ꯀꯝꯃꯨꯅꯤꯁ ꯀꯟꯇ꯭ꯔꯤ, ꯔꯨꯁꯤꯌꯥꯒꯨꯝꯕ, ꯆꯥꯏꯅꯥꯒꯨꯝꯕ, ꯊꯥꯔꯠ ꯋꯥꯔꯜ ꯄꯤꯄꯜꯁꯤꯅ ꯑꯦꯁꯤꯌꯥ, ꯑꯐ꯭ꯔꯤꯀꯥ, ꯅꯤꯡꯇꯝꯕ ꯀꯨꯏꯗ꯭ꯔꯤꯕ, ꯆꯥꯎꯗꯤ ꯆꯥꯎꯈꯠꯇ꯭ꯔꯤꯕ, ꯐꯣꯔꯠ ꯋꯥꯔꯜ ꯄꯤꯄꯜ ꯍꯥꯏꯁꯤꯅ ꯃꯥꯒꯤ ꯃꯤꯍꯨꯠꯁꯦ ꯌꯨꯅꯥꯏꯇꯦꯗ ꯅꯦꯁꯟꯗ ꯆꯠꯄ ꯉꯝꯖꯗ꯭ꯔꯤꯕ ꯀꯥꯡꯕꯨꯁꯦ, ꯁꯤꯕꯨ ꯑꯩꯈꯣꯏꯅ fourth world people, indigenous people ꯀꯧꯋꯦꯕ꯫ ꯍꯧꯖꯤꯛ ꯑꯝꯇ ꯍꯥꯏꯁꯦꯕ, "ꯂꯥꯛꯑꯣ, ꯂꯥꯛꯑꯣ, ꯏꯟꯗꯤꯖꯤꯅꯁ ꯄꯤꯄꯜ ꯑꯣꯏꯕꯤꯔꯛꯑꯣ, ꯐꯣꯔꯠ ꯋꯥꯔꯜ ꯄꯤꯄꯜ ꯑꯣꯏꯕꯤꯔꯛꯑꯣ" ꯍꯥꯏꯕ ꯀꯅꯥꯝ ꯊꯣꯛꯂꯛꯑꯣꯏ꯫ ꯀꯤꯍꯦ, ꯀꯤꯍꯦ, ꯀꯤꯍꯦꯅꯀꯣ꯫ ꯀꯅꯥꯅ ꯁꯥꯟꯅꯩ? ꯌꯨꯅꯥꯏꯇꯦꯗ ꯅꯦꯁꯟꯅ꯫ ꯀꯔꯝꯕ ꯆꯍꯤꯗꯒꯤ? 1997ꯗꯒꯤ꯫ ꯑꯩ ꯌꯨꯅꯥꯏꯇꯦꯗ ꯅꯦꯁꯟꯗ ꯌꯥꯝ ꯆꯠꯂꯝꯗ꯭ꯔꯥ? ꯌꯥꯝ ꯆꯠꯂꯤꯗꯣ꯫ ꯏꯟꯗꯤꯖꯤꯅꯁ ꯄꯤꯄꯜꯁꯦ ꯍꯧꯖꯤꯛꯀꯤꯗꯨ ꯑꯣꯏꯔꯝꯃꯦꯕ, unrepresented people to the UN ꯍꯥꯏꯅ꯫ ꯑꯗꯨꯗꯤ ꯃꯤꯍꯨꯠ ꯑꯝꯇꯪ ꯊꯥꯕ ꯉꯝꯕ꯭ꯔꯥ ꯌꯦꯡꯒꯦꯅ ꯆꯠꯂꯝꯕꯅꯦꯕ꯫ 97ꯗꯒꯤꯗꯤ ꯑꯃꯦꯔꯤꯀꯥꯅ ꯏꯟꯗꯤꯖꯤꯅꯁ ꯄꯤꯄꯜ ꯍꯥꯏꯗꯤ ꯑꯦꯕꯣꯔꯤꯖꯤꯅꯦꯜ ꯍꯥꯏꯅ ꯊꯣꯛꯂꯛꯑꯦꯕ꯫ ꯀꯌꯥ ꯁꯤꯡꯈ꯭ꯔꯅꯣ ꯌꯦꯡꯉꯣ, ꯃꯤ ꯃꯌꯥꯝ ꯐꯨꯅꯅꯕ ꯍꯥꯏꯅ꯫ ꯁꯨꯃꯥꯏꯅ ꯂꯝ ꯂꯝꯁꯤꯗ ꯃꯥꯒꯤ ꯃꯥꯒꯤ ꯏꯟꯇꯔꯄ꯭ꯔꯤꯇꯦꯁꯟ ꯇꯧꯅꯗꯅꯀꯣ, "ꯌꯦꯜꯍꯧꯃꯤ ꯑꯩꯅꯤ, ꯅꯣꯏꯗꯤ ꯅꯠꯇꯦ, ꯌꯦꯜꯍꯧꯃꯤ ꯑꯩꯅꯤ, ꯅꯣꯏꯗꯤ ꯅꯠꯇꯦꯅ" ꯉꯁꯤ ꯄ꯭ꯔꯤꯊꯤꯕꯤꯁꯦ ꯐꯨꯅꯕꯗ ꯍꯧꯖꯤꯛꯐꯥꯎ ꯂꯦꯞꯇ꯭ꯔꯤ, ꯃꯅꯤꯄꯨꯔ ꯌꯧꯔꯛꯑꯕꯅꯦꯕ꯫ ꯑꯆꯨꯝꯕꯅꯦ ꯍꯥꯏꯖꯔꯤꯁꯦ꯫ ꯑꯗꯣ ꯏꯟꯗꯤꯖꯤꯅꯁ ꯄꯤꯄꯜ ꯌꯥꯝ ꯄꯥꯝꯕꯤꯕ ꯃꯌꯥꯝꯗ ꯑꯩ, this is my special request, fourth world ꯄꯤꯄꯜꯅꯦꯅ ꯐꯟ ꯐꯟ ꯂꯥꯎ ꯑꯝꯇꯪ ꯆꯣꯡꯊꯣꯛꯄꯤꯔꯛꯎ, ꯄꯨꯂꯞ ꯄꯨꯂꯞ ꯀꯥꯏꯗꯅꯣꯝ ꯆꯠꯈꯤꯁꯦꯕ꯫ ꯉꯝꯕꯤꯗ꯭ꯔꯒꯗꯤ ꯏꯟꯗꯤꯖꯤꯅꯁ ꯄꯤꯄꯜꯒꯤ ꯋꯥꯁꯤ ꯉꯥꯡꯕꯤꯅꯣꯕ꯫ ꯄ꯭ꯂꯤꯖ, ꯄꯟꯕꯧ ꯄꯟꯕꯤꯅꯣꯕ꯫ ꯂꯩꯕꯥꯛ ꯊꯨꯒꯥꯏꯅꯕꯅꯦꯕ꯫ ꯑꯩꯈꯣꯏꯅ ꯈꯪꯗꯅ, "ꯑꯦꯁ, ꯃꯩꯇꯩꯒꯤ ꯁꯨꯃꯥꯏꯅ ꯇꯧ ꯇꯥꯔꯦ, ꯃꯩꯇꯩ ꯃꯥꯡ ꯇꯥꯔꯦ, ꯑꯗꯨ ꯇꯧꯔꯦ", ꯍꯥ, ꯁꯤꯅꯦꯕ꯫ ꯅꯥꯒꯥ ꯑꯗꯨꯗꯨ ꯇꯧ ꯇꯥꯔꯦꯅ, ꯍꯥ, ꯁꯤꯅꯦꯕ꯫ ꯑꯗꯨꯗ ꯀꯔꯤꯒꯤꯅꯣ ꯑꯩꯈꯣꯏ ꯃꯁꯦꯟꯁꯤ ꯈꯠꯅꯅꯕ ꯇꯧꯔꯛꯏꯁꯦ ꯒꯥꯏꯅ ꯑꯃꯨꯛꯇꯪ ꯈꯟꯊꯔꯝꯃꯗꯤ ꯄꯣꯠꯇꯨ ꯎꯔꯛꯀꯅꯦꯕ꯫ ꯄꯣꯠꯇꯨ ꯎꯃꯤꯟꯅꯔꯗꯤꯅꯦ, ꯍꯥꯟꯅꯔꯣꯏ꯫ ꯑꯗꯨꯅꯤ 2001ꯗꯔ ꯑꯩꯈꯣꯏꯒꯤ 18 ꯖꯨꯟꯁꯦ, 2001, 18 ꯖꯨꯟ, 18 ꯖꯨꯟ ꯁꯣꯛꯈꯤꯕꯗꯣ, ꯈꯨꯄꯥꯛꯅ ꯁꯦꯠ ꯊꯥꯅꯗ꯭ꯔꯤꯗꯣ, ꯁꯤ ꯈꯪꯕ ꯃꯤ ꯌꯥꯝ ꯌꯥꯝꯃꯝꯃꯦꯕ꯫ ꯑꯗꯨꯒ ꯃꯣꯏꯒꯤ ꯁꯨꯃꯥꯏꯅ ꯑꯩꯈꯣꯏꯗ ꯍꯥꯠꯂꯨ, ꯅꯥꯒꯥ ꯍꯥꯠꯂꯨꯅꯦ, ꯅꯥꯒꯥ ꯍꯥꯠꯂꯨꯅꯦꯅ ꯏꯟꯁꯤꯟꯕ ꯃꯤꯁꯨ ꯃꯁꯤꯡ ꯌꯥꯝꯃꯝꯗꯦꯕ꯫ ꯇꯣꯂꯣꯞ ꯄꯤꯔ ꯄꯤꯔ ꯇꯨꯃꯤꯟꯅ ꯃꯁꯤꯡ ꯌꯥꯝꯍꯜꯂꯛꯄꯗꯒꯤ ꯍꯧꯖꯤꯛ ꯄꯪꯐꯨ ꯐꯨꯅꯩꯁꯤꯅꯦꯕ꯫ ꯑꯩꯈꯣꯏ ꯃꯇꯝꯗꯁꯨ ꯏꯟꯁꯤꯜꯂꯦꯕ, ꯏꯟꯁꯤꯟꯕ ꯄꯣꯠꯇꯣ ꯑꯩꯈꯣꯏ ꯇꯣꯛꯑꯦꯕ꯫ ꯃꯌꯥꯝꯅꯦ, ꯃꯁꯤ ꯆꯦꯛꯁꯤꯟꯕꯤꯌꯨꯀꯣ, ꯃꯩꯇꯩꯁꯨ ꯈꯔ ꯆꯦꯛꯁꯤꯟꯕꯤꯌꯨꯀꯣ꯫ This is my lifeꯅꯤ, ꯀꯩꯁꯨ ꯀꯥꯏꯗꯦ꯫ This is my humble request to ꯑꯩꯈꯣꯏ ꯃꯩꯇꯩ ꯀꯝꯃꯨꯅꯤꯇꯤꯀꯣ꯫ ꯏꯟꯈꯠꯂꯛꯄ ꯄꯥꯉꯜꯒꯤ ꯃꯊꯧꯅꯥ ꯂꯩꯕ ꯄꯥꯈꯪ ꯃꯆꯥ ꯃꯌꯥꯝꯁꯤꯡꯁꯤꯗ ꯑꯇꯣꯞ ꯑꯇꯣꯞꯄ ꯀꯥꯡꯂꯨꯞꯅ ꯅꯣꯡꯃꯩ ꯄꯥꯏꯌꯨ, ꯃꯩꯇꯩ ꯍꯥꯠꯂꯣꯅ ꯍꯥꯏꯔꯝꯃꯣꯏꯗꯕ ꯋꯥ ꯂꯩꯇꯦꯕ꯫ ꯑꯩꯅ ꯈꯟꯖꯕꯁꯤ ꯊꯝꯕꯗꯅꯦ, ꯀꯅꯥꯒꯨꯝꯕꯅ ꯑꯐꯥꯎꯕ ꯁꯥꯔꯕ, ꯍꯟꯗꯛꯇꯤ ꯑꯩꯁꯨ ꯃꯤꯅꯦ ꯑꯗꯨ ꯈꯪꯒꯅꯤ꯫ ꯅꯝꯕꯔ 1, ꯃꯥꯅ ꯈꯟꯕꯗꯨ ꯊꯝꯃꯒꯅ ꯑꯩꯈꯣꯏ ꯇꯨꯃꯤꯟꯅ ꯇꯥꯎ꯫ ꯑꯩꯈꯣꯏꯅ ꯈꯟꯕꯗꯨ ꯇꯝꯃꯒ ꯅꯣꯡꯃꯩ ꯀꯥꯞꯀꯅꯤ ꯁꯤꯕꯨ꯫ ꯑꯩꯅ ꯌꯥꯝ ꯅꯣꯛꯅꯤꯡꯉꯤꯁꯦ, ꯑꯁꯤꯡꯕ ꯃꯤ ꯑꯃꯇ ꯃꯈꯖꯥꯏꯗ ꯀꯥꯡꯅ ꯆꯤꯛꯄꯗꯅꯦ, ꯁꯦꯠ ꯊꯥꯔꯒ ꯍꯥꯠꯂꯣꯏꯕ꯫ ꯀꯥꯡ ꯁꯤꯔꯦ, ꯈꯨꯄꯥꯡ ꯊꯥꯏ, ꯄꯥꯏꯊꯣꯛꯈ꯭ꯔꯦ, ꯈꯨꯄꯥꯡ ꯊꯥꯏ꯫ ꯃꯤꯅꯕꯨ ꯈꯨꯄꯥꯡ ꯊꯥꯗ꯭ꯔꯕ ꯈꯖꯥꯏꯁꯤꯗ ꯑꯩ ꯀꯩꯗꯧ ꯊꯥꯗꯣꯏꯅꯣ? ꯀꯥꯡꯅ ꯏ ꯆꯨꯞꯇꯅ ꯕꯇꯜ ꯑꯃ ꯆꯨꯞꯀꯗ꯭ꯔꯣ? ꯉꯥꯏꯍꯥꯛ ꯆꯨꯞꯆꯔ ꯃꯥꯏ ꯄꯥꯏꯒꯅꯤ ꯀꯩꯅꯣ꯫ ꯑꯗꯨꯅ ꯑꯩꯗꯤ ꯍꯟꯗꯛꯇꯤꯀꯣ, ꯈꯨꯄꯥꯡꯅ ꯊꯥꯗꯕꯁꯦ ꯄꯥꯡꯗꯕꯅꯦ, ꯂꯧꯕꯤꯅꯨ꯫ ꯏꯁꯥꯒꯤ ꯈꯨꯄꯥꯡ, ꯈꯖꯥꯏꯗ ꯈꯨꯄꯥꯡ ꯊꯥꯗꯕꯅꯦꯕ꯫ ꯑꯅꯤꯁꯨꯕꯗ, ꯑꯩꯒꯤ ꯃꯣꯠ ꯑꯃ ꯊꯝꯖꯒꯦꯀꯣ꯫ ꯑꯩꯒꯤ ꯃꯣꯠ ꯑꯃ, ꯑꯗꯩ ꯂꯥꯛꯏꯕ ꯃꯣꯠꯁꯤꯃꯒ ꯑꯅꯤꯒꯤ ꯀꯣꯟꯇ꯭ꯔꯥꯗꯤꯛꯁꯟꯁꯤ ꯌꯦꯡꯁꯦꯕ꯫ ꯅꯝꯕꯔ 1ꯗ, ꯑꯩꯈꯣꯏꯁꯤ ꯌꯥꯝ ꯅꯣꯛꯅꯤꯡꯉꯤꯁꯦ ꯑꯩꯅ, ꯀꯨꯀꯤ ꯍꯥꯏꯕꯁꯤ ꯁꯥꯍꯦꯕꯅ ꯀꯧꯕꯤꯔꯦꯀꯣ, ꯅꯥꯒꯥ ꯍꯥꯏꯕꯁꯤꯁꯨ ꯁꯥꯍꯦꯕꯅ ꯀꯧꯕꯤꯔꯦ, ꯃꯅꯤꯄꯨꯔꯤ ꯍꯥꯏꯕꯁꯤꯁꯨ ꯃꯌꯥꯡꯅ ꯀꯧꯕꯤꯔꯦ꯫ ꯃꯩꯇꯩ ꯄꯥꯉꯜꯗꯤ ꯅꯠꯄꯨ ꯅꯠꯇ ꯃꯥꯜꯂꯦ꯫ ꯑꯍꯨꯝꯁꯤ ꯅꯪꯒꯟꯁꯤꯗ ꯄꯣꯟꯅꯔꯒ ꯊꯦꯡꯒꯨ ꯋꯥꯏꯅꯕꯗꯧ ꯋꯥꯏꯅꯔꯤꯅꯦꯕ꯫ "ꯑꯩ ꯅꯥꯒꯥꯅꯤ, ꯑꯩ ꯀꯨꯀꯤꯅꯤ, ꯑꯩ ꯃꯩꯇꯩꯅꯤꯅ"꯫ ꯑꯗꯨꯒ ꯑꯩꯒꯤ ꯑꯥꯏꯗꯦꯟꯇꯤꯇꯤꯁꯤꯅ ꯃꯄꯥꯟ ꯃꯤꯅ ꯊꯣꯟꯕ꯫ ꯁ꯭ꯋꯥꯏꯁꯦ ꯈꯤꯇꯪ ꯈꯟꯊꯍꯟꯅꯤꯡꯉꯤ꯫ ꯁ꯭ꯋꯥꯏꯁꯤꯃ ꯈꯤꯇꯪ ꯈꯟꯊꯍꯟꯅꯤꯡꯉꯤ꯫ ꯑꯩꯒꯤ ꯑꯥꯏꯗꯦꯟꯇꯤꯇꯤ ꯀꯔꯤꯅꯣ ꯍꯥꯏꯁꯦ꯫ ꯑꯍꯨꯝꯁꯨꯕꯗ ꯑꯩꯅ ꯊꯝꯖꯅꯤꯡꯉꯤꯁꯦ, ꯑꯥꯏꯗꯤꯌꯥ ꯑꯣꯐ ꯃꯅꯤꯄꯨꯔꯁꯦ ꯀꯔꯤꯝ ꯅꯠꯇꯦꯕ꯫ ꯖꯣꯒ꯭ꯔꯥꯐꯤꯀꯦꯜ ꯔꯤꯌꯦꯂꯤꯇꯤ, ꯑꯩꯈꯣꯏꯒꯤ ꯕꯥꯎꯟꯗꯔꯤꯁꯤ ꯗꯤꯐꯤꯅꯤꯠ ꯇꯦꯔꯤꯇꯣꯔꯤ ꯑꯣꯏꯅ ꯂꯩꯔꯝꯃꯤꯕꯁꯦ꯫ ꯕꯥꯎꯟꯗꯔꯤꯁꯤ ꯃꯈꯜ ꯑꯍꯨꯝ ꯂꯩ꯫ ꯑꯍꯥꯟꯕꯒꯤꯁꯤꯅ ꯑꯩꯈꯣꯏꯒꯤ ꯅꯦꯆꯔꯦꯜ ꯕꯥꯎꯟꯗꯔꯤ, ꯍꯥꯏꯗꯤ ꯁꯤꯒꯤ ꯆꯤꯡꯁꯤꯒꯤ ꯋꯥꯡꯃꯁꯤꯅ ꯃꯣꯏꯒꯤ, ꯁꯤꯒꯤ ꯆꯤꯡꯁꯤ ꯋꯥꯡꯃꯁꯤꯅ ꯑꯩꯈꯣꯏꯒꯤ, ꯁꯤꯒꯤ ꯇꯨꯔꯦꯟꯁꯤ ꯋꯥꯡꯃꯁꯤꯅ ꯃꯣꯏꯒꯤ, ꯁꯤꯒꯤ ꯇꯨꯔꯦꯟꯁꯤꯒꯤ ꯋꯥꯡꯃꯁꯤꯅ ꯑꯩꯈꯣꯏꯒꯤ, ꯑꯁꯤ ꯅꯦꯆꯔꯦꯜ ꯕꯥꯎꯟꯗꯔꯤꯅꯤ, ꯄ꯭ꯔꯀꯤꯇꯤꯅ ꯈꯥꯏꯗꯣꯛꯄꯤꯔꯕ ꯕꯥꯎꯟꯗꯔꯤ꯫ ꯑꯅꯤꯁꯨꯕꯗ ꯑꯩꯈꯣꯏꯒꯤ ꯌꯥꯝ ꯃꯔꯨꯑꯣꯏꯅ ꯍꯤꯁꯇꯣꯔꯤꯀꯦꯜ ꯕꯥꯎꯟꯗꯔꯤ꯫ ꯍꯤꯁꯇꯣꯔꯤꯀꯦꯜ ꯕꯥꯎꯟꯗꯔꯤꯗꯤ ꯉꯝꯈꯩ ꯂꯩꯇꯦ꯫ ꯃꯥꯗꯤ ꯅꯤꯡꯊꯧ ꯑꯀꯟꯕ ꯑꯃ ꯂꯩꯀꯥꯟꯗ ꯍꯦꯛꯇ ꯌꯧꯖꯥꯠꯅꯤ, ꯑꯁꯣꯟꯕ ꯑꯃ ꯂꯩꯀꯥꯟꯗ ꯄꯤꯁꯪ ꯄꯤꯁꯟꯖꯥꯠꯅꯤ꯫ ꯁꯤ ꯃꯦꯞꯁꯤ ꯃꯊꯣꯡ ꯃꯔꯝ ꯈꯪꯖꯥꯠ ꯅꯠꯇꯦ꯫ ꯑꯗꯨꯒꯤ ꯃꯦꯞꯇꯨꯗꯒ ꯀ꯭ꯂꯦꯝ ꯇꯧꯔꯨ ꯌꯥꯄꯣꯠꯇꯦ꯫ ꯁꯤꯗꯤ ꯑꯦꯅꯤ ꯍꯧꯖꯤꯛ ꯆꯠꯅꯔꯤꯁꯤ ꯃꯥꯒꯤ ꯗꯤꯐꯤꯅꯤꯠ ꯇꯦꯔꯤꯇꯣꯔꯤ, ꯍꯥꯏꯗꯤ ꯌꯦꯛꯇꯅ ꯂꯦꯡꯕ ꯂꯩꯇ꯭ꯔꯕ ꯉꯝꯈꯩ ꯑꯃ ꯂꯩꯕꯗꯨꯕꯨꯅꯦꯕ ꯑꯩꯈꯣꯏꯅ ꯉꯁꯤ ꯂꯧꯅꯔꯤꯁꯦ꯫ ꯁꯤꯒꯤ ꯍꯤꯁꯇꯣꯔꯤꯀꯦꯜ ꯕꯥꯎꯟꯗꯔꯤꯁꯤꯁꯨ ꯂꯧ ꯌꯥꯗꯦ꯫ ꯑꯗꯨꯒ ꯑꯃꯅ ꯄꯣꯂꯤꯇꯤꯀꯦꯜ ꯕꯥꯎꯟꯗꯔꯤ ꯍꯥꯏꯗꯨꯅꯦꯕ꯫ ꯄꯣꯂꯤꯇꯤꯀꯦꯜ ꯕꯥꯎꯟꯗꯔꯤ ꯍꯥꯏꯁꯤꯅꯦ ꯉꯝꯈꯩ ꯌꯥꯠꯅꯔꯤꯁꯦ꯫ ꯑꯗꯨꯒꯤ ꯃꯦꯞꯇꯨꯅꯦ ꯑꯩꯈꯣꯏꯅ ꯍꯧꯖꯤꯛ ꯂꯩꯔꯤꯁꯦꯀꯣ꯫ ꯃꯁꯤ ꯏꯟꯗꯤꯌꯥ ꯃꯅꯨꯡꯗꯒꯤ ꯏꯟꯗꯤꯌꯥꯅ ꯌꯥꯠꯄꯤꯕ ꯀꯥꯡꯕꯨ ꯑꯃ, ꯑꯗꯒꯤꯗꯤ ꯂꯝ ꯑꯇꯣꯞ ꯑꯇꯣꯞꯄꯒ ꯄꯨꯜꯂꯒ ꯌꯥꯠꯄ ꯕꯥꯎꯟꯗꯔꯤ ꯑꯃ꯫ ꯕꯥꯎꯟꯗꯔꯤ ꯑꯅꯤꯁꯤꯒꯤ ꯁ꯭ꯇꯦꯇꯁꯁꯤꯁꯨ ꯂꯝ ꯑꯇꯣꯞ ꯑꯇꯣꯞꯄꯒ ꯄꯨꯜꯂꯒ ꯌꯥꯠꯄꯁꯤꯅ ꯌꯥꯝ ꯍꯦꯜꯂꯦꯕ꯫ ꯃꯁꯤꯕꯨ ꯑꯩꯈꯣꯏꯅ ꯏꯟꯇꯔꯅꯦꯁꯅꯦꯜ ꯕꯥꯎꯟꯗꯔꯤ ꯁ꯭ꯇꯦꯇꯁ ꯀꯧꯋꯦꯕ꯫ ꯃꯅꯤꯄꯨꯔꯁꯤ ꯏꯟꯗꯤꯌꯥꯗꯒꯤ, ꯁꯦ, ꯅꯥꯒꯥꯂꯦꯟ ꯍꯥꯏꯔꯣ, ꯑꯔꯨꯅꯥꯆꯜ ꯄ꯭ꯔꯗꯦꯁ ꯍꯥꯏꯔꯣ, ꯃꯦꯘꯥꯂꯌꯥ ꯍꯥꯏꯔꯣ, ꯑꯗꯨꯃꯥꯏꯅ ꯏꯟꯗꯤꯌꯥꯅ ꯑꯁꯥꯝꯗꯒꯤ ꯈꯥꯏꯗꯣꯛꯄꯤꯔꯒ ꯉꯝꯈꯩ ꯌꯥꯠꯂꯒ ꯁꯦꯝꯈꯤꯕ ꯁ꯭ꯇꯦꯠ ꯅꯠꯇꯦꯕ꯫ ꯃꯁꯥꯒꯤ ꯐꯖꯅ ꯂꯩꯖꯕ ꯄꯣꯠꯁꯤ ꯌꯥꯠꯄ ꯀꯥꯟꯗ ꯕ꯭ꯔꯤꯇꯤꯁ ꯏꯟꯗꯤꯌꯥ, ꯏꯟꯗꯤꯌꯥ, ꯃꯩꯇꯩ ꯅꯤꯡꯊꯧ, ꯕ꯭ꯔꯃꯤꯁ ꯅꯤꯡꯊꯧ ꯃꯌꯥꯝꯁꯤ ꯄꯨꯜꯂ ꯇꯥꯟꯅꯔꯒ ꯁꯤꯐꯥꯎꯗꯤ ꯅꯣꯏꯒꯤ ꯑꯣꯏꯔꯣ ꯍꯥꯏꯅ ꯌꯥꯠꯄ ꯕꯥꯎꯟꯗꯔꯤꯁꯤꯅꯦꯕ ꯑꯩꯈꯣꯏꯅ ꯖꯣꯒ꯭ꯔꯥꯐꯤꯀꯦꯜ ꯕꯥꯎꯟꯗꯔꯤ ꯍꯥꯏꯁꯦ꯫ ꯁꯤꯗꯤ ꯀꯅꯥꯝꯇꯅ ꯁꯣꯛꯄ ꯉꯝꯃꯣꯏꯕ꯫ ꯃꯥꯗꯤ ꯏꯟꯇꯔꯅꯦꯁꯅꯦꯜ ꯕꯥꯎꯟꯗꯔꯤ ꯁ꯭ꯇꯦꯇꯁꯅꯦꯕ꯫ ꯁꯤꯃꯀꯣ꯫ ꯑꯗꯩ ꯑꯅꯤꯁꯨꯕꯗ political status, political reality, idea of ꯃꯅꯤꯄꯨꯔꯅꯤꯀꯣ ꯑꯩ ꯍꯥꯏꯖꯔꯤꯁꯦ꯫ ꯄꯣꯂꯤꯇꯤꯀꯦꯜ ꯔꯤꯌꯦꯂꯤꯇꯤꯗ ꯑꯩꯈꯣꯏ ꯁꯤ ꯏꯁꯟꯕ꯭ꯔꯣ? 1947ꯒꯤ ꯄꯨꯡ 10:30ꯗ ꯐ꯭ꯂꯦꯒ ꯍꯥꯏꯒꯠꯂꯦ, ꯏꯟꯗꯤꯌꯥꯟ ꯏꯟꯗꯤꯄꯦꯟꯗꯦꯟꯁ, 14 ꯑꯥꯒꯁꯇ ꯃꯅꯤꯄꯨꯔ ꯏꯟꯗꯤꯄꯦꯟꯗꯦꯟꯁ ꯐꯪꯉꯦ, ꯏꯟꯗꯤꯌꯥꯅ 15 ꯑꯥꯒꯁ ꯐꯪꯉꯦ꯫ ꯑꯩꯈꯣꯏꯒꯤꯅ ꯍꯦꯛ ꯏꯟꯗꯤꯄꯦꯟꯗꯦꯟꯁ ꯐꯪꯉ ꯃꯇꯨꯡꯗ ꯀꯟꯁꯇꯤꯇ꯭ꯌꯨꯁꯟ ꯁꯦꯝꯃꯦ꯫ ꯀꯟꯁꯇꯤꯇ꯭ꯌꯨꯁꯟ ꯁꯦꯝꯕꯗ ꯄꯥꯉꯟ ꯌꯥꯎꯗꯕ꯭ꯔꯣ? ꯑꯐꯥꯎꯕ ꯑꯃ ꯌꯥꯎꯔꯕꯅꯤ, ꯍꯪꯉꯤꯉꯩ ꯈꯨꯝꯕ ꯉꯝꯕ꯫ ꯗ꯭ꯔꯥꯐꯇꯤꯡ ꯀꯃꯤꯇꯤꯗꯁꯨ ꯅꯥꯒꯥꯒꯤꯁꯨ ꯌꯥꯎꯏ, ꯀꯨꯀꯤꯒꯤꯁꯨ ꯌꯥꯎꯏ, ꯃꯩꯇꯩꯁꯨ ꯌꯥꯎꯏ꯫ ꯃꯩꯇꯩ ꯉꯥꯛꯇ ꯁꯦꯝꯕ꯭ꯔꯣ ꯀꯟꯁꯇꯤꯇ꯭ꯌꯨꯁꯟꯕꯣ? ꯂꯣꯏ ꯌꯥꯎꯔꯤꯅꯤ꯫ ꯑꯗꯨꯒꯤ ꯁꯦꯝꯃꯤꯕ ꯀꯟꯁꯇꯤꯇ꯭ꯌꯨꯁꯟꯒꯤ ꯃꯇꯨꯡꯗ ꯚꯣꯠ ꯇꯧꯔꯦ 1948ꯇ꯫ ꯏꯟꯗꯤꯌꯥ ꯚꯣꯠ ꯇꯧꯗ꯭ꯔꯤ, ꯏꯟꯗꯤꯌꯥ ꯀꯟꯁꯇꯤꯇ꯭ꯌꯨꯁꯟ ꯂꯩꯇ꯭ꯔꯤ꯫ ꯑꯩꯈꯣꯏꯅ ꯚꯣꯠ ꯇꯧꯕꯁꯦ 1948ꯇ ꯑꯦꯗꯜꯠ ꯐ꯭ꯔꯦꯟꯆꯥꯏꯁꯇ ꯕꯦꯁ ꯇꯧꯔꯤꯅꯤ, ꯍꯥꯏꯂꯤ ꯗꯦꯃꯣꯀ꯭ꯔꯦꯇꯤꯛ ꯚꯣꯠ꯫ ꯄꯩꯁꯥꯒ ꯆꯥꯅ ꯄꯣꯟꯇꯦ, ꯄꯩꯁꯥꯒ ꯂꯧꯅ ꯄꯣꯟꯇꯦꯅꯦ, ꯐꯖꯅ ꯊꯥꯗꯅꯈ꯭ꯔꯖꯥꯠꯅꯤꯅꯦ꯫ ꯑꯗ ꯁꯤꯠ 53 ꯂꯩꯕꯁꯤꯗ ꯃꯩꯇꯩ ꯄꯥꯉꯜꯒꯤ ꯁꯤꯠ ꯑꯍꯨꯝ ꯌꯥꯎꯔꯤꯅꯤ, ꯈꯥꯛꯑ ꯊꯝꯃꯤꯅꯤ꯫ ꯑꯗꯒꯤꯗꯤ ꯆꯤꯡꯒꯤ ꯁꯤꯠ 18, ꯑꯗꯩ ꯃꯩꯇꯩꯒꯤ 30, ꯑꯗꯩꯗꯤ ꯏꯗꯨꯀꯦꯁꯟꯒ ꯀꯃꯔꯁꯀ ꯑꯅꯤꯒꯤ ꯑꯃꯃꯝ ꯄꯨꯟꯅ 53ꯅꯦꯕ꯫ ꯑꯦꯁꯦꯝꯕ꯭ꯂꯤ ꯐꯝꯃꯦ꯫ ꯑꯦꯁꯦꯝꯕ꯭ꯂꯤ ꯐꯝꯃꯦ, ꯐꯝꯃꯕ ꯑꯦꯁꯦꯝꯕ꯭ꯂꯤꯗꯣ, ꯃꯗꯨ ꯍꯧꯖꯤꯛ ꯑꯦꯁꯦꯝꯕ꯭ꯂꯤ ꯐꯝꯃꯤꯁꯤꯒꯨꯝꯕ ꯅꯠꯇꯦ, ꯁꯤꯗꯤ ꯃꯅꯤꯡ ꯇꯝꯕ ꯂꯩꯄꯥꯛꯀꯤ ꯑꯦꯁꯦꯝꯕ꯭ꯂꯤꯅꯦꯕ꯫ ꯌꯥꯝ ꯆꯥꯎꯔꯖꯥꯠꯅꯤ ꯁ꯭ꯇꯦꯇꯁꯀꯣ꯫ 1948ꯇ, ꯑꯗ 49ꯗ ꯇꯤꯟꯈ꯭ꯔꯦ, ꯌꯥꯔꯦ, ꯐꯔꯦ꯫ ꯁ꯭ꯋꯥꯏ ꯃꯇꯥꯡꯁꯤꯗ ꯇꯣꯛꯑꯁꯦꯕ, ꯑꯇꯩ ꯍꯥꯏꯅꯔꯒꯨꯝꯁꯦꯕ꯫ 49ꯗ ꯇꯤꯜꯂꯦ ꯚꯥꯔꯠꯇ꯫ ꯁꯤꯗꯤ ꯄꯣꯂꯤꯇꯤꯀꯦꯜ ꯔꯤꯌꯦꯂꯤꯇꯤꯗꯤ ꯆꯨꯝꯗ꯭ꯔꯅꯦ? ꯄꯨꯜꯂꯦ, ꯄꯥꯔꯁꯤ ꯁ꯭ꯇꯦꯠ ꯑꯣꯏꯔꯦ, ꯇꯦꯔꯤꯇꯣꯔꯤꯌꯦꯜ ꯀꯥꯎꯟꯁꯤꯜ ꯂꯥꯛꯑꯦ, ꯌꯨꯅꯤꯌꯟ ꯇꯦꯔꯤꯇꯣꯔꯤ ꯂꯥꯛꯑꯦ, ꯁ꯭ꯇꯦꯠꯍꯨꯗ 1972ꯗ ꯐꯪꯉꯦ꯫ ꯁ꯭ꯇꯦꯠꯍꯨꯗ ꯐꯪꯕꯗ ꯃꯩꯇꯩ ꯄꯥꯉꯜꯁꯤꯕꯨ ꯀꯌꯥꯝ ꯌꯥꯎꯈꯤꯒꯦ? ꯈꯨꯌꯥꯎ ꯑꯃ ꯇꯧꯗ꯭ꯔꯣ? ꯑꯗꯨꯅꯕꯨ ꯑꯍꯥꯟꯕ ꯆꯤꯐ ꯃꯤꯅꯤꯁꯇꯔ ꯑꯂꯤꯃꯨꯗꯤꯟ ꯑꯣꯏ ꯅꯠꯇ꯭ꯔꯣ? ꯑꯂꯤꯃꯨꯗꯤꯟ ꯐꯕ ꯆꯤꯐ ꯃꯤꯅꯤꯁꯇꯔꯕꯨ ꯍꯧꯖꯤꯛ ꯀꯅꯥ ꯂꯩꯔꯤꯒꯦ? ꯂꯣꯏꯅꯃꯛꯁꯤ ꯃꯥꯏ ꯗ꯭ꯔꯤꯝ ꯉꯥꯛꯇꯅꯤ ꯂꯣꯏꯅꯃꯛ꯫ ꯑꯗꯣ ꯑꯂꯤꯃꯨꯗꯤꯟꯁꯤ ꯍꯤꯁꯇ꯭ꯔꯤꯗꯒꯤ ꯂꯧꯊꯣꯛꯀꯗ꯭ꯔꯕ? ꯑꯗꯨꯁꯨ ꯀꯔꯝꯕ ꯁ꯭ꯇꯦꯠꯇ, ꯀꯔꯝꯕ ꯁ꯭ꯇꯦꯇꯁꯇ ꯆꯤꯐ ꯃꯤꯅꯤꯁꯇꯔ ꯑꯣꯏꯔꯤꯅꯣ? ꯐꯨꯜ ꯐ꯭ꯂꯦꯖꯦꯠ ꯁ꯭ꯇꯦꯠꯍꯨꯗ꯫ ꯁꯤꯕꯨ ꯄꯣꯂꯤꯇꯤꯀꯦꯜ ꯑꯆꯨꯝꯕ ꯔꯤꯌꯦꯂꯤꯇꯤ ꯅꯠꯇ꯭ꯔꯣ? ꯑꯩꯅ ꯁꯥꯖꯟꯕ꯭ꯔꯣ? ꯀꯨꯀꯤ ꯖꯧ ꯏꯆꯤꯟ ꯏꯅꯥꯎꯁꯤꯡꯅ ꯄꯩ ꯏꯕ ꯑꯗꯨꯃꯥꯏꯅ ꯏꯕ꯭ꯔꯕ ꯑꯩ ꯍꯥꯏꯁꯦ? ꯏꯕ ꯅꯠꯇꯦꯗꯅ꯫ ꯁꯤꯅ ꯄꯣꯂꯤꯇꯤꯀꯦꯜ ꯔꯤꯌꯦꯂꯤꯇꯤ꯫ ꯏꯀꯅꯣꯃꯤꯛ ꯔꯤꯌꯦꯂꯤꯇꯤ ꯍꯥꯏꯁꯦ, ꯑꯩꯈꯣꯏꯁꯦ ꯃꯤꯉꯣꯟꯗꯩ ꯄꯣꯠ ꯁꯨꯛꯂꯩ ꯍꯦꯛ ꯂꯩꯗꯦ, ꯑꯩꯈꯣꯏꯗꯩ ꯂꯧꯈꯤ ꯉꯥꯛꯇꯅꯤ꯫ ꯀꯌꯥ ꯋꯥꯡꯈ꯭ꯔꯕ ꯏꯀꯅꯣꯃꯤ ꯁ꯭ꯇꯦꯇꯁꯅꯣ ꯌꯦꯡꯕꯤꯌꯣꯕ꯫ ꯀꯔꯝꯕ ꯀꯥꯟꯗ ꯃꯅꯤꯄꯨꯔꯗ ꯃꯄꯥꯟꯒꯤ ꯄꯣꯠ ꯀꯔꯤ ꯄꯨꯁꯜꯂꯛꯈꯤꯒꯦ? ꯍꯤꯟꯗꯨ ꯆꯠꯂꯀꯥꯟꯗ ꯅꯣꯏ ꯀꯔꯤ ꯒꯣꯄꯤ ꯆꯟꯗꯣꯟ ꯍꯥꯏꯕ꯭ꯔꯥ ꯀꯩꯅꯣꯝ ꯂꯩꯗꯥꯏꯅꯦ? ꯑꯗꯨꯒ ꯀꯔꯤ ꯁꯨꯃꯥꯏꯅ ꯇꯧ, ꯅꯃꯥꯃꯤ ꯍꯥꯏꯕ꯭ꯔꯥ ꯀꯩꯅꯣ? ꯑꯗꯨ ꯃꯔꯛ ꯃꯔꯛꯇ ꯈꯔ ꯈꯔ ꯄꯨꯁꯜꯂꯛꯏꯀꯣ꯫ ꯑꯗꯨ ꯅꯠꯇꯅ ꯃꯄꯥꯟꯗꯩ ꯄꯣꯠ ꯑꯃꯠꯇ ꯂꯧꯗꯦ, ꯑꯩꯈꯣꯏꯗꯩ ꯄꯨꯊꯣꯛꯈꯤ ꯉꯥꯛꯇꯅꯦꯕ꯫ 1939ꯒꯤ ꯅꯨꯄꯤ ꯂꯥꯟꯗꯣ ꯑꯩꯈꯣꯏꯗꯒꯤ ꯆꯦꯡ ꯄꯨꯊꯣꯛꯈꯤꯕꯅꯦ, ꯆꯦꯡ ꯄꯨꯁꯜꯂꯛꯇꯦ ꯀꯞꯄ ꯅꯠꯇꯦ ꯃꯤ꯫ 1939ꯒꯤ ꯃꯇꯨꯡ 2025ꯇ ꯉꯁꯤ ꯆꯦꯡ ꯄꯨꯁꯜꯂꯛꯇ꯭ꯔꯦꯅ ꯀꯞꯄꯤꯅꯦꯕ꯫ ꯀꯥꯏꯗꯅꯣꯝ ꯂꯩꯔꯨꯗꯣ ꯑꯩꯈꯣꯏ ꯃꯌꯥꯝꯁꯦ? ꯑꯩꯈꯣꯏ ꯃꯌꯥꯝꯁꯦ ꯀꯥꯏꯗꯅꯣꯝ ꯂꯩꯔꯨꯗ꯭ꯔꯣ ꯍꯪꯉꯦ? ꯅꯍꯥꯟꯉꯩꯅ ꯄꯣꯠ ꯑꯝꯇ ꯄꯨꯊꯣꯛꯇ꯭ꯔꯦ꯫ ꯍꯥ? ꯌꯣꯟꯕꯗ ꯑꯣꯏ ꯂꯩꯔꯝꯃꯦ꯫ ꯉꯁꯤꯅ ꯄꯣꯠ ꯄꯨꯁꯜꯂꯛꯇ꯭ꯔꯗꯤ ꯍꯤꯡꯕ ꯉꯝꯗ꯭ꯔꯦꯅ ꯀꯣꯏꯆꯦꯟ ꯆꯦꯜꯂꯗꯤ ꯑꯩꯈꯣꯏ ꯅꯍꯥꯟꯉꯩ ꯀꯥꯏꯅꯣ ꯇꯨꯝꯕ꯭ꯔꯥ, ꯂꯩꯀ꯭ꯔꯨꯡꯗ, ꯂꯩꯇ꯭ꯔꯣꯡꯗ ꯆꯪꯉ ꯂꯩꯕ꯭ꯔꯥ ꯀꯩꯅꯣꯝ ꯇꯧꯔꯦꯕ꯫ ꯁꯤꯐꯥꯎꯕ ꯈꯟꯅꯗꯅ ꯄꯛꯆꯩ ꯆꯩꯅꯕ ꯈꯟꯅꯕꯁꯤ ꯃꯊꯧ ꯇꯥꯗꯦꯕ꯫ ꯀꯔꯤꯒꯤꯅꯣ ꯂꯥꯛꯏꯗꯤ? ꯑꯗꯨ ꯑꯣꯏꯅ ꯍꯪꯉꯛꯄ, ꯑꯗꯨ ꯑꯣꯏꯅ ꯅꯩꯅꯕꯅ ꯃꯔꯨ ꯑꯣꯏꯌꯦꯕꯀꯣ꯫ ꯑꯗꯨꯅ ꯁꯤꯅ ꯏꯀꯅꯃꯤ ꯁ꯭ꯇꯦꯇꯁ, ꯏꯀꯅꯃꯤ ꯔꯤꯌꯦꯂꯤꯇꯤ꯫ ꯑꯝꯇ ꯍꯤꯁꯇ꯭ꯔꯤ ꯐꯥꯀꯠꯂ ꯌꯦꯡꯕꯤꯌꯨ꯫ ꯑꯩꯈꯣꯏ ꯄꯣꯠ ꯃꯄꯥꯟꯗꯩ ꯁꯨꯛꯂꯩ ꯂꯩꯗꯝꯅꯤ꯫ ꯑꯩꯈꯣꯏꯗꯤ ꯄꯣꯠ ꯌꯣꯟꯕ ꯈꯛꯇꯅꯤ꯫ ꯀꯌꯥꯝ ꯋꯥꯡꯅ ꯂꯩꯔꯝꯒꯦꯁꯦ? ꯁꯤꯅ, ꯁꯤꯒꯤ ꯍꯦꯛ ꯃꯈꯥꯒꯤ ꯃꯔꯤꯁꯨꯕꯁꯤꯅ ꯈ꯭ꯋꯥꯏ ꯃꯔꯨ ꯑꯣꯏꯔꯤꯁꯦ, ꯑꯥꯏꯗꯤꯌꯥ ꯃꯅꯤꯄꯨꯔꯗ꯫ ꯁꯣꯁꯦꯜ ꯔꯤꯂꯦꯁꯟꯁꯤꯞ ꯔꯤꯌꯦꯂꯤꯇꯤ, ꯃꯤꯌꯥꯝꯒꯤ ꯃꯔꯤ, ꯊꯃꯣꯏꯒꯤ ꯃꯔꯤ꯫ ꯃꯌꯥꯝꯁꯦ ꯁꯨꯃꯥꯏꯅ ꯇꯧꯕꯤꯌꯨꯀꯣ꯫ ꯑꯩꯗꯤ ꯑꯣꯏꯗꯕ ꯌꯥꯝ ꯉꯥꯡꯈ꯭ꯔꯖꯥꯠꯅꯤ꯫ ꯑꯣꯖꯥ ꯙꯔꯃꯤꯅ ꯉꯥꯡꯕꯗ ꯂꯣꯏ ꯆꯨꯝꯃꯝꯅꯦ, ꯄꯥꯈꯟ ꯈꯟꯕꯤꯔꯨꯅꯨ꯫ ꯀꯩꯅꯣꯗꯅꯦ, ꯑꯆꯨꯝꯕ ꯀꯔꯥꯏꯕꯨ ꯀꯧꯒꯦ ꯁꯤ ꯑꯣꯏꯗꯕ ꯉꯥꯡꯕꯁꯤꯁꯨ ꯑꯆꯨꯝꯕꯅꯦꯕ꯫ ꯇꯣꯝꯕꯤ ꯀꯧꯕ ꯅꯨꯄꯤ ꯑꯃ ꯂꯩꯌꯦꯕ, ꯃꯁꯛ ꯌꯥꯝ ꯊꯤꯕ꯫ "ꯑꯁ, ꯇꯣꯝꯕꯤ, ꯅꯪ ꯅꯁꯛ ꯊꯤꯈ꯭ꯔꯦꯗ, ꯃꯨꯁꯨꯛ ꯃꯨꯔꯅ ꯔꯥꯁꯤꯁꯨ ꯌꯥꯎꯗꯦ, ꯌꯦꯡꯉꯨ ꯌꯦꯡꯉꯨ ꯂꯧꯈꯠꯅꯤꯡꯉꯥꯏ ꯑꯝꯇ ꯌꯥꯗꯦꯅ" ꯑꯆꯨꯝꯕꯗꯣ ꯍꯥꯏꯔꯗꯤ, ꯇꯣꯝꯕꯤꯗꯨ ꯃꯌꯨꯝꯗꯒꯤ ꯃꯄꯥꯟ ꯊꯣꯛꯇꯅ ꯊꯧꯔꯤꯌꯥꯟ ꯁꯤꯈꯤꯕ꯭ꯔꯥ ꯈꯪꯄꯣꯟꯇꯦꯅꯦ꯫ ꯑꯣꯏꯗꯕꯗ ꯍꯥꯏꯐꯦꯠ, "ꯑꯁ, ꯇꯣꯝꯕꯤ, ꯅꯪ ꯅꯒꯨꯟ ꯂꯩꯍꯦ, ꯔꯥꯁꯤ ꯌꯥꯝ ꯂꯩ, ꯅꯨꯄꯤ ꯌꯥꯝ ꯃꯥꯜꯂꯤ" ꯀꯥꯏꯅ ꯑꯣꯏꯗꯕꯗꯨ ꯈꯔ ꯍꯥꯏꯖꯤꯜꯂꯒ ꯃꯥꯅ ꯃꯌꯨꯝꯗꯒ ꯁꯨꯝ ꯏꯁꯩꯒ ꯁꯛꯆꯔ ꯊꯕꯛ ꯁꯨꯖꯕꯅꯦꯅ ꯐꯠꯇ꯭ꯔꯣ? ꯑꯗꯨꯅ ꯑꯣꯏꯗꯕꯁꯨ ꯈꯔ ꯉꯥꯡꯒꯗꯧꯅꯤ꯫ ꯉꯁꯥꯏꯒꯤꯗꯣ ꯑꯩꯈꯣꯏ ꯀꯩꯅꯣꯅ, ꯅꯨꯡꯉꯥꯏꯅ ꯅꯨꯡꯁꯤꯅ ꯂꯩꯁꯦ ꯍꯥꯏꯔꯗꯤ ꯑꯣꯏꯗꯕꯁꯨ ꯈꯔ ꯉꯥꯡꯕ ꯆꯪꯉꯦ ꯍꯥꯏꯗꯣ ꯑꯗꯨꯅꯦꯕ꯫ ꯑꯗ ꯁꯤꯒꯤ ꯑꯥꯏꯗꯤꯌꯥ ꯑꯣꯐ ꯃꯅꯤꯄꯨꯔꯁꯤꯗ ꯃꯤ ꯑꯃ, ꯀꯥꯡꯂꯨꯞ ꯑꯃꯒ ꯀꯥꯡꯂꯨꯞ ꯑꯃꯒ ꯂꯩꯅꯔꯤꯕ ꯃꯔꯤ ꯃꯌꯥꯝꯗꯣ, ꯑꯗꯨꯒꯤ ꯔꯤꯂꯦꯁꯟꯁꯤꯞꯇꯣ, ꯃꯗꯨ ꯐꯖꯅ ꯂꯩꯔꯝꯕꯗꯨꯅꯦꯕ ꯑꯥꯏꯗꯤꯌꯥ ꯑꯣꯐ ꯃꯅꯤꯄꯨꯔꯒꯤ ꯃꯅꯨꯡꯗ ꯌꯥꯎꯔꯤꯁꯦ꯫ ꯑꯗ ꯉꯁꯤꯗꯤ ꯇꯦꯔꯤꯇꯣꯔꯤꯁꯨ ꯀꯥꯏꯒꯦ ꯇꯧꯔꯦ, ꯏꯀꯅꯃꯤꯁꯨ ꯁꯕꯅꯥ ꯁꯥꯔꯦ, ꯖꯣꯒ꯭ꯔꯥꯐꯤꯀꯦꯜ ꯔꯤꯌꯦꯂꯤꯇꯤꯗꯨꯁꯨ ꯁꯕꯅꯥ ꯁꯥꯔꯕꯅꯦꯕ, ꯏꯀꯅꯃꯤꯁꯨ ꯁꯕꯅꯥ ꯁꯥꯔꯦ, ꯄꯣꯂꯤꯇꯤꯀꯦꯜꯁꯨ ꯃꯦꯟ ꯇꯥꯗꯦ꯫ ꯀꯨꯝꯚ ꯃꯦꯂꯥꯗ ꯈꯔ ꯂꯨꯞ, ꯗꯦꯜꯂꯤꯗ ꯈꯔ ꯆꯦꯟ, ꯍꯜꯂꯒꯅ ꯑꯃ ꯉꯥꯡ꯫ ꯄꯣꯂꯤꯇꯤꯀꯦꯜꯂꯤꯁꯨ ꯃꯦꯟ ꯑꯃ ꯇꯥꯗ꯭ꯔꯦꯅ꯫ ꯑꯩꯈꯣꯏ ꯃꯦꯟ ꯇꯥꯁꯜꯂꯛꯇꯕ ꯃꯌꯥꯝꯁꯦ ꯁꯨꯝ ꯌꯦꯡꯕꯤꯌꯨꯀꯣ꯫ ꯁꯤ ꯃꯌꯥꯝꯁꯤ ꯃꯦꯟ ꯇꯥꯊꯣꯛ ꯇꯥꯁꯤꯟ ꯇꯧꯗꯕꯁꯤꯗꯤ ꯈꯔ ꯐꯔꯤꯕ꯫ ꯑꯩꯈꯣꯏ ꯃꯤꯌꯥꯝ ꯃꯔꯛꯇ ꯇꯤꯟꯅꯕ ꯌꯥꯗꯅꯕ ꯇꯧꯔꯛꯏꯕ ꯄꯣꯠꯁꯦ, ꯃꯁꯤꯅꯦꯕ ꯈ꯭ꯋꯥꯏꯗꯒꯤ ꯑꯔꯨꯕ ꯄꯣꯠ ꯑꯃꯗꯤ꯫ ꯑꯗꯨ ꯑꯣꯏꯔꯗꯤ ꯏꯟꯗꯤꯖꯤꯅꯁ ꯄꯤꯄꯜ, ꯑꯩ ꯉꯁꯤ ꯏꯟꯗꯤꯖꯤꯅꯁ ꯄꯤꯄꯜ ꯍꯥꯏꯁꯤꯅ ꯑꯍꯥꯟꯕꯅꯤ꯫ ꯑꯩ ꯄꯨꯟꯁꯤꯗ ꯏꯟꯗꯤꯖꯤꯅꯁ ꯄꯤꯄꯜ ꯁꯨꯛꯍꯥꯏ ꯍꯥꯏꯔꯝꯃꯣꯏ꯫ ꯏꯕꯗꯁꯨ ꯌꯥꯎꯔꯝꯃꯣꯏ, ꯉꯥꯡꯕ ꯗꯤꯁꯀꯁꯟꯗꯁꯨ ꯍꯦꯛ ꯊꯦꯡꯅꯕ ꯄꯨꯊꯣꯛꯄꯤꯔꯛꯑꯣꯏ꯫ ꯁꯨꯛꯍꯥꯏ ꯍꯥꯏꯗꯦ, ꯁꯤꯗꯤ ꯉꯁꯤ ꯉꯥꯡꯉꯒꯦ, ꯃꯣꯏ ꯁꯨꯝ ꯄꯟꯅꯔꯦꯅ ꯍꯥꯏꯕ ꯋꯥꯅꯦꯕ꯫ ꯀꯔꯤꯒꯤꯅꯣ ꯍꯥꯏꯀꯥꯟꯗ, ꯏꯟꯗꯤꯖꯤꯅꯁ ꯄꯤꯄꯜ ꯍꯥꯏꯕꯁꯤꯒꯤꯗꯃꯛꯇ ꯂꯦꯞꯄꯤꯒꯗꯕ ꯃꯤ ꯃꯅꯤꯄꯨꯔꯗ ꯂꯩꯇꯦꯕ꯫ ꯀꯅꯥꯝ ꯂꯩꯇꯦ ꯃꯆꯤꯟ ꯊꯤꯖꯤꯟꯅꯕ꯫ ꯑꯩꯈꯣꯏꯗꯤ ꯂꯦꯞꯄꯨꯔꯝꯅꯦ, ꯑꯩꯈꯣꯏꯗꯤ ꯂꯦꯞꯄꯨꯔꯝꯅꯦ, ꯂꯦꯞꯄꯨꯔꯒ ꯀꯥꯟꯅꯗ꯭ꯔꯦꯅ ꯂꯦꯞꯇ꯭ꯔꯕ꯫ ꯀꯔꯤꯒꯤꯅꯣ ꯍꯥꯏꯗ, ꯏꯟꯗꯤꯖꯤꯅꯁ ꯄꯤꯄꯜ ꯍꯥꯏꯕꯁꯤꯒꯤ ꯋꯥꯍꯟꯊꯣꯛ ꯄ꯭ꯔꯤꯊꯤꯕꯤꯒꯤ ꯑꯣꯏꯅ ꯌꯥꯅꯔꯤꯁꯦ, Indigenous people means fourth world people ꯍꯥꯏꯕꯅꯦꯕ꯫ ꯐꯣꯔꯠ ꯋꯥꯔꯜ ꯄꯤꯄꯜ ꯍꯥꯏꯕꯗꯤ, ꯐꯥꯔꯁ ꯋꯥꯔꯜ ꯄꯤꯄꯜꯁꯤꯅ ꯌꯨꯔꯣꯞ ꯑꯃꯦꯔꯤꯀꯥꯒꯤ ꯏꯅꯥꯛ ꯈꯨꯟꯕ ꯂꯝ ꯃꯌꯥꯝ, ꯁꯦꯀꯦꯟ ꯋꯥꯔꯜ ꯄꯤꯄꯜꯁꯤꯅ ꯀꯝꯃꯨꯅꯤꯁ ꯀꯟꯇ꯭ꯔꯤ ꯔꯨꯁꯤꯌꯥꯒꯨꯝꯕ, ꯆꯥꯏꯅꯥꯒꯨꯝꯕ, ꯊꯥꯔꯠ ꯋꯥꯔꯜ ꯄꯤꯄꯜꯁꯤꯅ ꯑꯦꯁꯤꯌꯥ, ꯑꯐ꯭ꯔꯤꯀꯥ, ꯅꯤꯡꯇꯝꯕ ꯀꯨꯏꯗ꯭ꯔꯤꯕ, ꯆꯥꯎꯗꯤ ꯆꯥꯎꯈꯠꯇ꯭ꯔꯤꯕ, ꯐꯣꯔꯠ ꯋꯥꯔꯜ ꯄꯤꯄꯜ ꯍꯥꯏꯁꯤꯅ ꯃꯥꯒꯤ ꯃꯤꯍꯨꯠꯁꯦ ꯌꯨꯅꯥꯏꯇꯦꯗ ꯅꯦꯁꯟꯗ ꯆꯠꯄ ꯉꯝꯖꯗ꯭ꯔꯤꯕ ꯀꯥꯡꯕꯨꯁꯦ, ꯁꯤꯕꯨ ꯑꯩꯈꯣꯏꯅ fourth world people, indigenous people ꯀꯧꯋꯦꯕ꯫ ꯍꯧꯖꯤꯛ ꯑꯝꯇ ꯍꯥꯏꯁꯦꯕ, "ꯂꯥꯛꯑꯣ, ꯂꯥꯛꯑꯣ, ꯏꯟꯗꯤꯖꯤꯅꯁ ꯄꯤꯄꯜ ꯑꯣꯏꯕꯤꯔꯛꯑꯣ, ꯐꯣꯔꯠ ꯋꯥꯔꯜ ꯄꯤꯄꯜ ꯑꯣꯏꯕꯤꯔꯛꯑꯣ" ꯍꯥꯏꯕ ꯀꯅꯥꯝ ꯊꯣꯛꯂꯛꯑꯣꯏ꯫ ꯀꯤꯍꯦ, ꯀꯤꯍꯦ, ꯀꯤꯍꯦꯅꯀꯣ꯫ ꯀꯅꯥꯅ ꯁꯥꯟꯅꯩ? ꯌꯨꯅꯥꯏꯇꯦꯗ ꯅꯦꯁꯟꯅ꯫ ꯀꯔꯝꯕ ꯆꯍꯤꯗꯒꯤ? 1997ꯗꯒꯤ꯫ ꯑꯩ ꯌꯨꯅꯥꯏꯇꯦꯗ ꯅꯦꯁꯟꯗ ꯌꯥꯝ ꯆꯠꯂꯝꯗ꯭ꯔꯥ? ꯌꯥꯝ ꯆꯠꯂꯤꯗꯣ꯫ ꯏꯟꯗꯤꯖꯤꯅꯁ ꯄꯤꯄꯜꯁꯦ ꯍꯧꯖꯤꯛꯀꯤꯗꯨ ꯑꯣꯏꯔꯝꯃꯦꯕ, Unrepresented People to the UN ꯍꯥꯏꯅ꯫ ꯑꯗꯨꯗꯤ ꯃꯤꯍꯨꯠ ꯑꯝꯇꯪ ꯊꯥꯕ ꯉꯝꯕ꯭ꯔꯥ ꯌꯦꯡꯒꯦꯅ ꯆꯠꯂꯝꯕꯅꯦꯕ꯫ 97ꯗꯒꯤꯗꯤ ꯑꯃꯦꯔꯤꯀꯥꯅ ꯏꯟꯗꯤꯖꯤꯅꯁ ꯄꯤꯄꯜ ꯍꯥꯏꯗꯤ ꯑꯦꯕꯣꯔꯤꯖꯤꯅꯦꯜ ꯍꯥꯏꯅ ꯊꯣꯛꯂꯛꯑꯦꯕ꯫ ꯀꯌꯥ ꯁꯤꯡꯈ꯭ꯔꯅꯣ ꯌꯦꯡꯉꯣ, ꯃꯤ ꯃꯌꯥꯝ ꯐꯨꯅꯅꯕ ꯍꯥꯏꯅ꯫ ꯁꯨꯃꯥꯏꯅ ꯂꯝ ꯂꯝꯁꯤꯗ ꯃꯥꯒꯤ ꯃꯥꯒꯤ ꯏꯟꯇꯔꯄ꯭ꯔꯤꯇꯦꯁꯟ ꯇꯧꯅꯗꯅꯀꯣ, ꯌꯦꯜꯍꯧꯃꯤ ꯑꯩꯅꯤ, ꯅꯣꯏꯗꯤ ꯅꯠꯇꯦ, ꯌꯦꯜꯍꯧꯃꯤ ꯑꯩꯅꯤ, ꯅꯣꯏꯗꯤ ꯅꯠꯇꯦꯅ ꯉꯁꯤ ꯄ꯭ꯔꯤꯊꯤꯕꯤꯁꯦ ꯐꯨꯅꯕꯗ ꯍꯧꯖꯤꯛꯐꯥꯎ ꯂꯦꯞꯇ꯭ꯔꯤ, ꯃꯅꯤꯄꯨꯔ ꯌꯧꯔꯛꯑꯕꯅꯦꯕ꯫ ꯑꯆꯨꯝꯕꯅꯦ ꯍꯥꯏꯖꯔꯤꯁꯦ꯫ ꯑꯗꯣ ꯏꯟꯗꯤꯖꯤꯅꯁ ꯄꯤꯄꯜ ꯌꯥꯝ ꯄꯥꯝꯕꯤꯕ ꯃꯌꯥꯝꯗ ꯑꯩ, this is my special request, Fourth World Peopleꯅꯦꯅ ꯐꯟ ꯐꯟ ꯂꯥꯎ ꯑꯝꯇꯪ ꯆꯣꯡꯊꯣꯛꯄꯤꯔꯣ, ꯄꯨꯂꯞ ꯄꯨꯂꯞ ꯀꯥꯏꯗꯅꯣꯝ ꯆꯠꯈꯤꯁꯦꯕ꯫ ꯉꯝꯕꯤꯗ꯭ꯔꯒꯗꯤ ꯏꯟꯗꯤꯖꯤꯅꯁ ꯄꯤꯄꯜꯒꯤ ꯋꯥꯁꯤ ꯉꯥꯡꯕꯤꯅꯣꯕ꯫ ꯄ꯭ꯂꯤꯖ, ꯄꯟꯕꯧ ꯄꯟꯕꯤꯅꯣꯕ꯫ ꯂꯩꯕꯥꯛ ꯊꯨꯒꯥꯏꯅꯕꯅꯦꯕ꯫ ꯑꯩꯈꯣꯏ ꯊꯣꯛꯏꯕ ꯄꯣꯠꯁꯤ ꯂꯥꯏꯈ꯭ꯔꯖꯥꯠꯅꯤ꯫ ꯗꯥꯛꯇꯔꯅ ꯁ꯭ꯇꯦꯊꯣꯁꯀꯣꯞ ꯊꯥꯔꯒ ꯊꯕꯥꯛꯇ ꯇꯛ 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 ꯌꯦꯡꯀꯥꯟꯗ, "ꯑꯣ, ꯁꯤꯗꯤ ꯑꯗꯨ ꯅꯥꯔꯦ, ꯑꯗꯨ ꯅꯥꯔꯦ" ꯍꯥꯏꯕ꯫ ꯗꯥꯛꯇꯔꯗꯨꯅ ꯌꯦꯡꯗꯗꯅ, ꯂꯥꯌꯦꯡꯕ ꯍꯩꯇꯕ ꯗꯣꯛꯇꯔ ꯅꯠꯇꯕꯅ ꯁ꯭ꯇꯦꯊꯣꯁꯀꯣꯞ ꯊꯥꯔꯒ ꯃꯥꯗꯤ ꯇꯔꯪ ꯆꯠꯀꯅꯦꯕ꯫ ꯍꯨꯏ ꯇꯨꯡ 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 ꯀꯥꯏ ꯇꯧꯔꯛꯄꯁꯤ ꯃꯥ ꯒ꯭ꯌꯥꯟ ꯑꯃ ꯃꯥꯡꯉꯦꯕ꯫ ꯗꯥꯛꯇꯔꯗꯨꯗꯤ ꯂꯣꯏ ꯈꯪꯗꯣꯏꯅꯤ꯫ "ꯑꯦ, ꯃꯥꯏ ꯁꯤ ꯇꯧꯏ, ꯁꯤ ꯇꯧꯏ, ꯁꯤ ꯇꯧꯏꯁꯦ꯫" ꯁ꯭ꯇꯦꯊꯣꯁꯀꯣꯞ ꯄꯧ ꯇꯧꯁꯜꯂꯤ, ꯄꯧ ꯇꯧꯁꯜꯂꯤ, ꯗꯥꯛꯇꯔꯁꯨ ꯅꯠꯇꯅꯀꯣ꯫ ꯇꯤꯡ ꯇꯣꯡ ꯇꯥꯡ ꯇꯣꯡꯅ ꯈꯪ ꯈꯪꯗꯅ ꯃꯊꯥ ꯁꯥꯟꯅꯔꯦꯕ꯫ ꯁꯤ ꯊꯕꯛꯁꯤ ꯌꯥꯔꯣꯏꯕ꯫ ꯑꯩꯅ ꯊꯝꯅꯤꯡꯉꯤꯗꯤ, ꯂꯩꯄꯥꯛꯁꯤꯗꯕꯨ ꯑꯩꯈꯣꯏ ꯃꯁꯦꯟ ꯈꯠꯅꯔꯝꯕ꯭ꯔꯣ? ꯃꯅꯤꯄꯨꯔꯗꯕꯨ ꯑꯩꯈꯣꯏ ꯃꯁꯦꯟ ꯈꯠꯅꯔꯝꯕ꯭ꯔꯣ? ꯆꯤꯡꯒꯤ ꯏꯆꯤꯟ ꯏꯅꯥꯎꯁꯤꯡ, ꯇꯝꯒꯤ ꯏꯆꯤꯟ ꯏꯅꯥꯎꯁꯤꯡ, ꯃꯩꯇꯩ ꯄꯥꯉꯜꯁꯤꯡ ꯄꯨꯜꯂꯒ ꯅꯤꯡꯊꯦꯝ ꯀꯤꯔꯇꯣꯟ ꯇꯧꯔꯝꯃꯤ ꯅꯠꯇ꯭ꯔꯣ? ꯍꯤꯟꯖꯥꯡꯗꯣ, ꯏꯔꯣꯝꯕꯗꯣ ꯃꯤ ꯌꯥꯝꯃꯟꯈꯤꯗꯅꯅꯦ, ꯕꯦꯕꯥꯔ ꯀꯥꯏꯗꯦ ꯍꯥꯏꯗ꯭ꯔꯥ ꯈꯨꯠꯅ ꯇꯧꯗ꯭ꯔꯕꯅꯦ, ꯁꯤꯅ ꯇꯧꯔꯕꯅꯦꯕ ꯏꯔꯣꯝꯕꯗꯣ꯫ ꯏꯔꯣꯝꯕꯗꯣ ꯁꯤꯅ ꯇꯧꯔꯗꯤ ꯃꯤꯗꯨ ꯀꯌꯥꯝ ꯌꯥꯝꯃꯒꯦ ꯌꯦꯡꯉꯣꯗꯅ꯫ ꯑꯗꯒꯤꯗꯤ ꯄꯨꯟꯖꯟ ꯇꯥꯁꯟꯕꯒꯤ ꯄꯣꯠꯁꯤꯗ ꯐꯖꯅ ꯂꯩꯔꯝꯕꯗꯨ 1980sꯀꯤ ꯃꯇꯨꯡꯗꯒꯤꯅꯦꯕ ꯈꯟꯅꯔꯛꯀꯗꯣꯏꯁꯦ꯫ ꯑꯁꯣꯝꯗꯒꯤ ꯏꯟꯗꯤꯖꯤꯅꯁ ꯄꯤꯄꯜ ꯐ꯭ꯔꯦꯝ ꯇꯧꯔꯒ ꯊꯥꯖꯤꯜꯂꯛꯄꯅꯦ꯫ ꯑꯗꯒꯤꯗꯤ ꯉꯁꯥꯏꯒꯤ historical reality, political reality, economic reality, social relationship reality ꯀꯥꯏꯅ ꯑꯩꯅ ꯄꯤꯖꯈꯤꯕ ꯑꯥꯏꯗꯤꯌꯥ ꯑꯣꯐ ꯃꯅꯤꯄꯨꯔꯁꯦ ꯑꯦꯇꯦꯛ ꯇꯧꯕ ꯍꯧꯔꯛꯇꯣꯏꯅꯤꯀꯣ꯫ ꯑꯦꯇꯦꯛ ꯈꯨꯇꯧꯁꯤ ꯀꯃꯥꯏꯅ ꯇꯧꯔꯛꯀꯦ ꯌꯦꯡꯉꯨ, ꯌꯥꯝ ꯐꯖꯕꯅꯦ꯫ ꯌꯥꯝ ꯀꯥꯜꯀꯨꯂꯦꯇꯤꯚ ꯑꯣꯏꯅ ꯇꯧꯔꯛꯈ꯭ꯔꯖꯥꯠꯅꯤ꯫ ꯁꯤ ꯃꯌꯥꯝꯁꯤꯒꯤ ꯃꯅꯨꯡꯗ ꯈ꯭ꯋꯥꯏꯗꯒꯤ ꯃꯔꯨ ꯑꯣꯏꯕꯁꯤ ꯅꯝꯕꯔ 1 ꯀꯩꯅꯣ? ꯌꯦꯡꯕ ꯍꯧꯔꯛꯏꯁꯦ꯫ ꯑꯗꯨꯗꯤ ꯉꯁꯥꯏ ꯑꯃ ꯍꯥꯏꯔꯤꯕ, ꯑꯩꯈꯣꯏꯅ ꯉꯁꯤꯒꯤ ꯃꯔꯖꯔꯁꯦ ꯑꯦꯅꯦꯛꯁꯦꯁꯟꯅꯤꯅ ꯍꯥꯏꯔꯤꯁꯦ, ꯁꯤꯒꯤ ꯈ꯭ꯋꯥꯏ ꯃꯀꯣꯛꯁꯦ ꯇꯥꯃꯣ ꯄꯥꯝꯅꯤꯅꯤ꯫ ꯉꯁꯤ ꯑꯦꯅꯦꯛꯁꯦꯁꯟ ꯑꯗꯨ ꯑꯗꯥ ꯀꯩꯅꯣ ꯐꯝꯗꯅ ꯈꯣꯠꯇꯅ, ꯑꯩꯈꯣꯏꯅꯒ ꯃꯤꯇꯤꯡ ꯆꯠꯄꯁꯤ, ꯇꯥꯃꯣ ꯑꯩꯈꯣꯏ ꯆꯠꯄꯁꯤ ꯌꯥꯝꯅ ꯁꯤꯕꯥꯏꯅꯒ ꯀꯧꯈꯠꯇꯅꯕ ꯌꯥꯝ ꯇꯧꯔꯛꯈ꯭ꯔ ꯄꯣꯠꯅꯤ꯫ ꯍꯧꯖꯤꯛ ꯃꯌꯥꯝ ꯇꯧꯔꯤꯁꯤ ꯇꯧꯁꯟꯅꯩꯅꯤ, ꯇꯥꯃꯣ ꯅꯠꯇ꯭ꯔꯣ? ꯁꯨ ꯂꯦꯞ ꯂꯦꯞꯄꯣꯟꯇꯦ꯫ ꯒꯥꯔꯤ ꯑꯃ ꯇꯧꯔꯒ ꯃꯤ ꯈꯔꯅ ꯄꯨꯕꯤꯔꯒ ꯄꯩꯁꯥꯁꯨ ꯄꯤꯗꯦ, ꯊꯥꯎꯁꯨ ꯍꯥꯞꯄꯤꯗꯦ, ꯆꯔꯥ ꯍꯦꯟꯕꯁꯨ ꯚꯥꯔꯤ ꯌꯥꯎꯔꯖꯥꯠꯅꯤ꯫ ꯇꯧꯗꯧ ꯇꯧꯔꯝꯃꯕꯅꯤ꯫ ꯀꯔꯤꯝ ꯀꯥꯟꯗꯦ꯫ ꯀꯔꯤꯝ ꯀꯥꯟꯗꯦꯗꯤ ꯔꯦꯁꯄꯣꯟꯁ ꯂꯩꯇꯦꯕ꯫ ꯑꯗꯨꯗ ꯁꯤꯒꯤ ꯊꯝꯃꯤꯁꯤꯅ ꯃꯍꯥꯔꯥꯖꯅ ꯍꯧꯖꯤꯛ ꯑꯩꯈꯣꯏꯒꯤ ꯀꯩꯅꯣꯁꯦ, ꯑꯩꯈꯣꯏꯒꯤ ꯔꯥꯖꯕꯥꯔꯤ ꯊꯨꯒꯥꯏ ꯍꯥꯏꯁꯦ, ꯁꯤꯁꯨ ꯃꯅꯨꯡꯗ ꯌꯥꯝ ꯌꯥꯎꯔꯤꯕ ꯄꯣꯠ ꯑꯃ꯫ ꯏꯇꯤꯍꯥꯁꯇꯤ ꯁꯨꯃꯥꯏꯅ ꯄꯩ ꯁꯝꯕꯁꯤꯗꯤ ꯃꯇꯝꯒꯤ ꯃꯇꯨꯡ ꯏꯟꯅ ꯁꯨꯝ ꯈꯣꯏꯊꯔꯛꯏꯁꯤꯗꯤ꯫ ꯃꯅꯤꯄꯨꯔ ꯄꯥꯛ ꯆꯥꯎꯕ ꯃꯩꯇꯩꯒꯤ 700 ꯈꯛꯇꯅꯤꯒ ꯇꯧꯔꯛꯏꯁꯤꯅꯦꯕ꯫ ꯍꯦꯛꯇ ꯁꯦꯝꯖꯤꯟꯕ ꯌꯥꯏꯑꯕꯀꯣ꯫ ꯈꯤꯟꯗꯅ ꯂꯩꯕ ꯄꯣꯠꯁꯤꯗꯤ ꯏꯜꯂꯨ ꯌꯥꯄꯣꯟꯇꯦꯕ꯫ ꯃꯥꯏ ꯆꯨꯝꯃꯒ ꯑꯗꯨꯝ ꯃꯨꯛ ꯂꯩꯕꯅꯦꯕ꯫ ꯁꯦ, ꯑꯩꯒꯤ ꯏꯃꯨꯡ ꯃꯅꯨꯡꯗꯅꯤꯅꯦ ꯕꯨꯙꯆꯟꯗ꯭ꯔꯒ ꯃꯔꯖꯔ ꯑꯦꯒ꯭ꯔꯤꯃꯦꯟ ꯁꯣꯏ ꯇꯧꯅꯈꯤꯕꯗ ꯑꯣꯏꯅ ꯔꯥꯖꯕꯥꯔꯤꯁꯤ ꯂꯦꯞꯇꯅ ꯂꯩꯔꯤꯅꯦꯕ꯫ ꯁꯤ ꯊꯨꯒꯥꯏꯅꯤꯡꯈ꯭ꯔ ꯄꯣꯠꯅꯤ꯫ ꯊꯨꯒꯥꯏꯔꯗꯤ ꯎꯗ꯭ꯔꯦꯅ꯫ ꯑꯗꯨꯗ ꯊꯨꯒꯥꯏꯔꯤꯅꯤ, ꯀꯔꯤꯝ ꯅꯠꯇꯦ꯫ ꯑꯗꯨꯁꯨ ꯑꯣꯛꯇꯣꯕꯔ ꯊꯥꯗ꯫ ꯆꯍꯤꯁꯨ 100 ꯁꯨꯗꯧꯔꯕ ꯑꯅꯤꯗ ꯉꯥꯏꯔꯕ꯫ ꯍꯦꯔꯤꯇꯦꯖ ꯁꯤꯠ ꯀꯥꯏꯗꯣ ꯂꯣꯏꯅ ꯌꯥꯔꯕ ꯄꯣꯠ꯫ ꯌꯥꯝ ꯃꯅꯨꯡꯗ ꯌꯥꯝ ꯂꯩꯈ꯭ꯔꯦ꯫ ꯑꯗꯨꯗ ꯊꯝꯖꯅꯤꯡꯉꯤꯗꯤ, ꯍꯥꯏꯔꯤꯕ ꯅꯤꯡꯊꯧꯅ ꯑꯌꯥꯕ ꯄꯤꯈꯤꯕꯁꯦ, ꯑꯦꯁꯦꯝꯕ꯭ꯂꯤ ꯑꯅꯤꯔꯛ ꯐꯝꯃꯕ ꯃꯤꯌꯥꯝꯒꯤ ꯃꯤꯍꯨꯠ 53 ꯌꯥꯎꯕꯁꯤꯗꯅꯦ, ꯇꯦꯕꯜꯗ ꯄꯨꯊꯣꯛꯍꯟꯗ꯭ꯔꯦꯕ꯫ ꯁꯤꯕꯨ ꯌꯥꯕ꯭ꯔꯥ ꯌꯥꯗꯕ꯭ꯔꯥ ꯍꯥꯏꯅ ꯔꯦꯛꯇꯤꯐꯥꯏ ꯇꯧꯅꯕ꯫ ꯃꯅꯤꯄꯨꯔ ꯃꯤꯌꯥꯝꯒꯤ ꯃꯤꯍꯨꯠꯁꯤꯡꯗꯨꯒꯤ ꯃꯃꯥꯡꯗ ꯄꯨꯊꯣꯔꯒ ꯃꯤꯍꯨꯠꯁꯤꯡꯗꯨꯅ ꯌꯥꯔꯦ ꯍꯥꯏꯔꯝꯃꯗꯤ ꯉꯁꯤ ꯁꯤ ꯌꯦꯠꯅꯔꯣꯏꯕ꯫ ꯑꯗꯣ ꯑꯗꯨꯒꯤ ꯃꯤꯍꯨꯠꯀꯤ ꯍꯥꯎꯁꯇꯨ ꯀꯥꯜꯂ ꯆꯠꯈꯤꯕꯗꯒꯤ ꯉꯁꯤ ꯃꯁꯤ ꯑꯣꯏ ꯑꯣꯏꯗꯦ, ꯚꯦꯂꯤꯗ ꯑꯣꯏꯗꯦ ꯑꯣꯏꯗꯦ, ꯅꯜ ꯑꯦꯟ ꯚꯣꯏꯗ ꯀꯥꯏꯅ ꯇꯧꯅꯔꯛꯏꯁꯦ ꯑꯗꯨꯅꯦꯕ꯫ ꯁꯤꯒꯤ ꯀꯟꯇ꯭ꯔꯣꯚꯔꯁꯤ ꯆꯌꯦꯠꯅꯕꯁꯦ ꯃꯁꯤ ꯂꯥꯛꯄꯁꯤꯅ ꯁ꯭ꯇ꯭ꯔꯒꯜ ꯍꯧꯔꯛꯑꯦ꯫ ꯑꯗꯨꯗ ꯑꯍꯥꯟꯕꯒꯤ ꯂꯥꯟ ꯍꯧꯔꯛꯄꯁꯤꯗ, ꯑꯋꯥꯡ ꯅꯣꯡꯄꯣꯛꯀꯤ ꯑꯣꯏꯅ ꯂꯥꯟ ꯂꯣꯏ ꯍꯧꯔꯛꯄꯁꯤꯗ ꯀꯔꯤ ꯍꯥꯏꯒꯦꯗ, ꯑꯩꯅ ꯀꯨꯀꯤꯅꯤ, ꯑꯩꯅ ꯅꯥꯒꯥꯅꯤ, ꯑꯩꯅ ꯁꯟꯊꯜꯅꯤ, ꯑꯩꯅ ꯗꯤꯃꯥꯁꯥꯅꯤ, ꯑꯩꯅ ꯑꯔꯨꯅꯥꯆꯂꯤꯅꯤ, ꯑꯩꯅ ꯆꯛꯃꯥꯅꯤ, ꯑꯗꯩ ꯑꯩꯅ ꯔꯤꯌꯥꯡꯅꯤ ꯑꯃ ꯍꯥꯏꯗꯦꯕ꯫ ꯑꯣꯠꯄꯤꯔꯕ ꯃꯤꯌꯥꯝ ꯍꯥꯏꯌꯦꯕ꯫ ꯑꯩꯈꯣꯏꯒꯤ ꯑꯥꯏꯗꯦꯟꯇꯤꯇꯤꯗꯤ ꯑꯣꯄ꯭ꯔꯦꯁ ꯄꯤꯄꯜꯅꯤ꯫ ꯑꯩꯈꯣꯏꯕꯨ ꯑꯣꯠꯂꯤꯕ ꯂꯝꯁꯦ ꯁꯤꯅ ꯑꯣꯄ꯭ꯔꯦꯁꯔꯅꯤ ꯍꯥꯏꯔꯒ ꯀ꯭ꯂꯥꯁ ꯑꯅꯤꯈꯛ ꯂꯩꯔꯝꯃꯦꯕ꯫ ꯁꯤꯒꯤ ꯀ꯭ꯂꯥꯁ ꯀꯟꯇ꯭ꯔꯥꯗꯤꯛꯁꯟ ꯁꯨꯃꯥꯏꯅ ꯇꯧꯕꯁꯦ, ꯃꯁꯤꯕꯨ ꯑꯩꯈꯣꯏꯅ ꯄ꯭ꯔꯤꯟꯁꯤꯄꯥꯜ ꯑꯦꯟꯇꯥꯒꯣꯅꯤꯁꯇꯤꯛ ꯀꯟꯇ꯭ꯔꯥꯗꯤꯛꯁꯟ ꯀꯧꯋꯦꯕ꯫ ꯁꯤ ꯁꯨꯃꯥꯏꯅ ꯂꯩꯈꯤꯕ ꯂꯝꯁꯦ ꯂꯥꯏꯗꯦꯕ, ꯂꯨꯏꯌꯦꯕ꯫ ꯁꯔꯀꯥꯔꯗ ꯌꯥꯝ ꯂꯨꯏ ꯍꯥꯏꯕꯅꯤꯀꯣ꯫ ꯑꯗꯨ ꯑꯣꯏꯔꯗꯤ ꯀꯩꯗꯧꯅꯤ? ꯉꯁꯥꯏꯒꯤ ꯄ꯭ꯔꯤꯟꯁꯤꯄꯥꯜ ꯑꯦꯟꯇꯥꯒꯣꯅꯤꯁꯇꯤꯛ ꯀꯟꯇ꯭ꯔꯥꯗꯤꯛꯁꯟ ꯑꯅ ꯁꯨꯃꯥꯏꯅ ꯃꯨꯛꯅꯔꯤꯕꯗꯣ, ꯃꯗꯨ ꯅꯟ ꯄ꯭ꯔꯤꯟꯁꯤꯄꯥꯜ ꯑꯣꯟꯊꯣꯛꯍꯟꯒꯦꯗꯤ, ꯉꯁꯥꯏꯒꯤ ꯑꯣꯠꯄꯤꯔꯕ ꯃꯤꯌꯥꯝꯅꯤ ꯍꯥꯏꯔꯤꯕ ꯀꯥꯡꯕꯨꯗꯣ, ꯑꯗꯨꯗ ꯑꯥꯏꯗꯦꯟꯇꯤꯇꯤꯒꯤ ꯅꯨꯡꯁꯤꯠꯁꯤ ꯀꯥꯝꯖꯤꯜꯂꯒ, ꯃꯁꯤꯒꯤ ꯃꯟꯇ꯭ꯔꯁꯤ ꯀꯥꯝꯖꯤꯜꯂꯒ, "ꯑꯩ ꯑꯗꯨꯅꯤ, ꯑꯩ ꯑꯗꯨꯅꯤꯅ" ꯃꯣꯏ ꯃꯁꯦꯟ ꯐꯨꯅꯍꯟꯕꯁꯦ, ꯃꯁꯤꯅ ꯏꯟꯇꯔꯅꯦꯜ ꯀꯟꯇ꯭ꯔꯥꯗꯤꯛꯁꯟ ꯀꯧꯋꯦꯕ꯫ ꯍꯧꯖꯤꯛꯀꯤ ꯑꯅꯤꯗꯨ ꯊꯦꯡꯒꯥꯏꯅꯕ ꯄ꯭ꯔꯤꯟꯁꯤꯄꯥꯜ ꯑꯦꯟꯇꯥꯒꯣꯅꯤꯁꯇꯤꯛꯇꯨ ꯇꯧꯕꯩ ꯃꯍꯨꯠꯇ, ꯁꯣꯝꯒꯤꯗꯨꯅ ꯄꯣꯊꯥ ꯂꯩꯔꯒ, ꯑꯣꯄ꯭ꯔꯦꯁꯔꯗꯨꯅ ꯄꯣꯊꯥꯔꯒ, ꯑꯣꯠꯂꯤꯕ ꯃꯌꯥꯝꯁꯤꯡꯗꯣ ꯑꯃꯒ ꯑꯃꯒ ꯁꯨꯝ ꯐꯨꯅꯔꯗꯤ ꯁꯨꯝ ꯚꯣꯂꯨꯃꯤꯅꯁ ꯑꯣꯏꯔ ꯆꯥꯎꯊꯣꯛꯑꯦꯗꯅ꯫ ꯁꯤ ꯁꯨꯝ ꯆꯥꯎꯊꯣꯔꯛ, ꯁꯤ ꯆꯥꯎꯊꯣꯔꯛ, ꯑꯩꯈꯣꯏꯒꯤ ꯀꯔꯤ ꯍꯥꯏꯇꯥꯔꯦ, ꯕꯦꯂꯨꯟꯗ ꯁꯣꯔ ꯀꯥꯝꯖꯜꯂꯒ ꯆꯥꯎꯊꯣꯛꯄꯗꯧꯅ ꯆꯥꯎꯊꯣꯔꯒ ꯀꯥꯏꯔꯗꯤ ꯀꯟꯇ꯭ꯔꯥꯗꯤꯛꯁꯟ ꯂꯣꯏꯔꯦ꯫ ꯑꯗꯨ ꯇꯥꯅꯕ ꯑꯋꯥꯡ ꯅꯣꯡꯄꯣꯛꯇ ꯂꯩꯔꯤꯕ ꯂꯝ ꯃꯌꯥꯝꯁꯤꯡꯁꯦ ꯑꯃꯒ ꯑꯃꯒ ꯐꯨꯅꯅꯕ ꯑꯦꯖꯦꯟꯁꯤ ꯃꯌꯥꯝ ꯑꯃ ꯀꯣꯏꯆꯠ ꯆꯠꯇꯅ ꯂꯩꯔꯤꯕ꯫ ꯇꯣꯂꯣꯞꯁꯤ ꯇꯨꯃꯤꯟ ꯇꯨꯃꯤꯟ ꯂꯧꯔꯒ ꯃꯣꯏꯅ ꯉꯥꯡꯉꯤꯅꯦ, ꯑꯩꯈꯣꯏ ꯃꯌꯥꯝ ꯅꯨꯡꯁꯤꯅꯗꯅꯕ ꯉꯥꯡꯉꯤ ꯃꯌꯥꯝꯁꯦ꯫ ꯑꯗ ꯃꯌꯥꯝꯁꯤꯗꯤ ꯄꯪꯕ ꯀꯧꯕꯅꯤꯅ ꯃꯣꯏꯅ ꯍꯥꯏꯔꯤꯉꯩ ꯏꯜꯂ ꯏꯜꯂꯒ ꯄꯪꯐꯨꯗ ꯐꯨꯅꯕꯅꯦꯕ꯫ ꯑꯗ ꯃꯣꯏꯗꯤ ꯊꯑꯣꯏꯅ ꯏꯟꯁꯤꯟꯒꯦꯅ ꯏꯟꯁꯤꯜꯂꯤꯅꯤꯀꯣ, ꯈꯪꯉꯒ ꯇꯧꯔꯤꯅꯤꯀꯣ ꯍꯥꯏꯁꯦ꯫ ꯑꯩꯈꯣꯏꯅ ꯈꯪꯗꯅ, "ꯑꯦꯁ, ꯃꯩꯇꯩꯒꯤ ꯁꯨꯃꯥꯏꯅ ꯇꯧ ꯇꯥꯔꯦ, ꯃꯩꯇꯩ ꯃꯥꯡ ꯇꯥꯔꯦ, ꯑꯗꯨ ꯇꯧꯔꯦ, ꯍꯥ" ꯁꯤꯅꯦꯕ꯫ "ꯅꯥꯒꯥꯗꯨꯗꯨ ꯇꯧ ꯇꯥꯔꯦꯅ, ꯍꯥ" ꯁꯤꯅꯦꯕ꯫ ꯑꯗꯨꯗ ꯀꯔꯤꯒꯤꯅꯣ ꯑꯩꯈꯣꯏ ꯃꯁꯦꯟꯁꯤ ꯈꯠꯅꯅꯕ ꯇꯧꯔꯛꯏꯁꯦ ꯒꯥꯏꯅ ꯑꯃꯨꯛꯇꯪ ꯈꯟꯊꯔꯝꯃꯗꯤ ꯄꯣꯠꯇꯨ ꯎꯔꯛꯀꯅꯦꯕ꯫ ꯄꯣꯠꯇꯨ ꯎꯃꯤꯟꯅꯔꯗꯤꯅꯦ, ꯍꯥꯟꯅꯔꯣꯏ꯫ ꯑꯗꯨꯅꯤ 2001ꯗꯔ ꯑꯩꯈꯣꯏꯒꯤ 18 ꯖꯨꯟꯁꯦ, 2001, 18 ꯖꯨꯟ, 18 ꯖꯨꯟ ꯁꯣꯛꯈꯤꯕꯗꯣ, ꯈꯨꯄꯥꯛꯅ ꯁꯦꯠ ꯊꯥꯅꯗ꯭ꯔꯤꯗꯣ, ꯁꯤ ꯈꯪꯕ ꯃꯤ ꯌꯥꯝ ꯌꯥꯝꯃꯝꯃꯦꯕ꯫ ꯑꯗꯨꯒ ꯃꯣꯏꯒꯤ ꯁꯨꯃꯥꯏꯅ ꯑꯩꯈꯣꯏꯗ "ꯍꯥꯠꯅꯧ, ꯅꯥꯒꯥ ꯍꯥꯠꯂꯨꯅꯦ, ꯅꯥꯒꯥ ꯍꯥꯠꯂꯨꯅꯦꯅ" ꯏꯟꯁꯤꯟꯕ ꯃꯤꯁꯨ ꯃꯁꯤꯡ ꯌꯥꯝꯃꯝꯗꯦꯕ꯫ ꯇꯣꯂꯣꯞ ꯄꯤꯔ ꯄꯤꯔ ꯇꯨꯃꯤꯟꯅ ꯃꯁꯤꯡ ꯌꯥꯝꯍꯜꯂꯛꯄꯗꯒꯤ ꯍꯧꯖꯤꯛ ꯄꯪꯐꯨ ꯐꯨꯅꯩꯁꯤꯅꯦꯕ꯫ ꯑꯩꯈꯣꯏ ꯃꯇꯝꯗꯁꯨ ꯏꯟꯁꯤꯜꯂꯦꯕ, ꯏꯟꯁꯤꯟꯕ ꯄꯣꯠꯇꯣ ꯑꯩꯈꯣꯏ ꯇꯣꯛꯑꯦꯕ꯫ ꯃꯌꯥꯝꯅꯦ, ꯃꯁꯤ ꯆꯦꯛꯁꯤꯟꯕꯤꯌꯨꯀꯣ, ꯃꯩꯇꯩꯁꯨ ꯈꯔ ꯆꯦꯛꯁꯤꯟꯕꯤꯌꯨꯀꯣ꯫ This is my lifeꯅꯤ, ꯀꯩꯁꯨ ꯀꯥꯏꯗꯦ꯫ This is my humble request to ꯑꯩꯈꯣꯏ ꯃꯩꯇꯩ ꯀꯝꯃꯨꯅꯤꯇꯤꯀꯣ꯫ ꯏꯟꯈꯠꯂꯛꯄ ꯄꯥꯉꯜꯒꯤ ꯃꯊꯧꯅꯥ ꯂꯩꯕ ꯄꯥꯈꯪ ꯃꯆꯥ ꯃꯌꯥꯝꯁꯤꯡꯁꯤꯗ ꯑꯇꯣꯞ ꯑꯇꯣꯞꯄ ꯀꯥꯡꯂꯨꯞꯅ ꯅꯣꯡꯃꯩ ꯄꯥꯏꯌꯨ, ꯃꯩꯇꯩ ꯍꯥꯠꯂꯣꯅ ꯍꯥꯏꯔꯝꯃꯣꯏꯗꯕ ꯋꯥ ꯂꯩꯇꯦꯕ꯫ ꯃꯩꯇꯩ ꯄꯥꯉꯜꯒꯤ ꯑꯍꯜ ꯂꯃꯟ ꯈꯔꯅ ꯊꯦꯝꯗꯨꯅ ꯁꯨꯝ ꯂꯩꯕ ꯑꯣꯏꯔꯝꯒꯅꯤ꯫ ꯇꯧꯔꯝꯃꯣꯏ ꯍꯥꯏꯅꯤꯡꯉꯥꯏ ꯂꯩꯇꯦꯀꯣ ꯁꯦ꯫ ꯀꯨꯀꯤꯗ ꯏꯟꯁꯤꯟꯕꯗꯒꯤ ꯑꯩꯈꯣꯏꯗ ꯍꯥꯠꯂꯤꯁꯤꯗꯤ꯫ ꯅꯥꯒꯥꯗꯁꯨ ꯏꯟꯁꯤꯟꯕ ꯌꯥꯏꯅ, ꯃꯩꯇꯩꯗꯁꯨ ꯏꯟꯁꯤꯟꯕ ꯌꯥꯏꯅ, ꯏꯟꯁꯤꯟꯕ ꯂꯧꯕ ꯃꯌꯥꯝꯗꯨꯅꯦꯕ ꯏ ꯇꯥꯅꯕ ꯍꯥꯠꯅꯔꯤꯁꯦ꯫ ꯑꯁ, ꯑꯩꯅ ꯈ꯭ꯋꯥꯏ ꯅꯨꯡꯉꯥꯏꯖꯗꯕꯁꯤꯀꯣ, ꯑꯩꯈꯣꯏꯅ ꯈꯔ ꯁꯤꯡꯉꯨꯕꯅ ꯑꯣꯏꯇꯥꯏꯅ ꯈꯜꯂꯤ꯫ ꯅꯥꯁꯦ, ꯑꯩꯅ ꯊꯥꯡ ꯑꯊꯧꯕ ꯑꯃ ꯄꯥꯏꯔ ꯅꯥꯁꯦ ꯑꯩꯅ ꯖꯔ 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 ꯏꯁꯥꯒꯤ ꯅꯥꯁꯦ ꯂꯦꯜꯂꯒ ꯅꯥꯁꯦ ꯄꯥꯏꯔꯒ ꯑꯩꯅ ꯑꯩꯒꯤ ꯅꯥ ꯀꯛꯑꯦ, ꯏ ꯇꯥꯔꯦ, ꯍꯥ ꯍꯥ ꯀꯥꯏꯅ ꯅꯣꯛꯑꯗꯤꯅꯦ꯫ ꯁꯣꯝꯁꯨ ꯑꯃꯨꯛ ꯂꯦꯜꯂꯨꯅꯦꯀꯣ꯫ ꯑꯗꯩ ꯀꯥꯏꯗꯅꯣꯝꯒ ꯂꯦꯜꯂꯣ, ꯏꯗꯨ ꯁꯨꯝ ꯇꯥꯃꯜꯂꯛꯇꯅ ꯑꯍꯨꯝꯂꯛ ꯁꯨꯕꯗ ꯕꯣꯝ ꯇꯨ ꯁꯤꯔꯅꯤ꯫ ꯁꯤꯅꯤ ꯁꯨꯏꯁꯥꯏꯗꯦꯜ ꯋꯥꯔ ꯍꯥꯏꯁꯦ꯫ ꯅꯥꯒꯥꯅ ꯃꯩꯇꯩ ꯀꯌꯥꯝ ꯍꯥꯠ ꯉꯝꯗꯣꯔꯤꯒꯦ? ꯃꯩꯇꯩꯅ ꯅꯥꯒꯥ ꯀꯌꯥꯝ ꯍꯥꯠ ꯉꯝꯗꯣꯔꯤꯒꯦ? ꯀꯨꯀꯤꯅ ꯃꯩꯇꯩ ꯀꯌꯥꯝ ꯍꯥꯠ ꯉꯝꯗꯣꯔꯤꯒꯦ? ꯃꯩꯇꯩꯅ ꯀꯨꯀꯤ ꯀꯌꯥꯝ ꯍꯥꯠ ꯉꯝꯗꯣꯔꯤꯒꯦ? ꯃꯩꯇꯩ ꯄꯥꯉꯜꯒ ꯃꯩꯇꯩꯒ ꯍꯥꯠꯅꯕꯗ ꯀꯌꯥꯝ ꯍꯥꯠꯈꯤ? ꯀꯩꯗꯧꯅꯈꯤꯒꯦ? ꯀꯔꯤ ꯀꯥꯟꯅꯈꯤꯒꯦ? ꯁꯤ ꯀꯔꯤ ꯀꯧꯒꯦꯗ ꯁꯨꯏꯁꯥꯏꯗꯦꯜ ꯋꯥꯔ ꯀꯧꯋꯦꯕ꯫ ꯏꯁꯥ ꯏꯇꯣꯝꯇ ꯊꯥꯡ ꯑꯊꯧꯕ ꯄꯥꯏꯔꯒ ꯃꯊꯪ ꯃꯊꯪ ꯂꯦꯟꯖꯔꯒ, ꯊꯧꯅꯥ ꯐꯔꯕꯅꯤꯅ ꯊꯥꯡꯗꯨ ꯊꯥꯡꯀꯠꯂꯒ ꯌꯥꯝ ꯄꯪꯕꯒꯤ ꯄꯣꯠꯅꯦꯕ꯫ ꯑꯗꯨꯅ we should not committed suicidal war at all. Suicidal war ꯍꯥꯏꯁꯤꯗꯤ ꯄꯨꯟꯁꯤꯗ ꯑꯩꯈꯣꯏꯅ ꯇꯧꯔꯣꯏꯗꯕ ꯄꯣꯠ ꯑꯃꯅꯦꯕ꯫ ꯑꯗꯨꯕꯨ ꯉꯁꯥꯏꯒꯤ ꯏꯟꯁꯤꯟꯕꯗꯨꯅ ꯌꯥꯝꯃꯛꯑꯕꯅꯤꯅ, ꯏꯟꯇꯔꯅꯦꯜ ꯀꯣꯟꯇ꯭ꯔꯥꯗꯤꯛꯁꯟꯁꯦ ꯚꯣꯂꯨꯃꯤꯅꯁ ꯑꯣꯏꯅꯕ ꯍꯣꯠꯅꯔꯛꯄꯅꯤꯅ, ꯑꯩꯈꯣꯏ ꯃꯁꯦꯟꯁꯦ ꯑꯃꯒ ꯑꯃꯒ ꯅꯨꯡꯁꯤꯅꯗꯅꯕ ꯍꯨ ꯀꯥꯝꯖꯟꯕꯁꯤꯗ ꯂꯧꯗꯕꯁꯤꯅꯦꯕ ꯌꯥꯝ ꯍꯩꯔꯤꯁꯦ꯫ ꯂꯧꯗꯕꯁꯤꯅꯦꯕ ꯑꯦꯇꯦꯟꯇꯤꯞ ꯄꯕ꯭ꯂꯤꯛ ꯍꯥꯏꯔꯤꯁꯦ꯫ ꯁꯣ ꯂꯣꯡ ꯑꯦꯁ ꯑꯩꯈꯣꯏ ꯃꯌꯥꯝꯅ ꯃꯁꯤ ꯂꯧꯗ꯭ꯔꯤꯉꯩ, ꯌꯥꯕꯨ ꯌꯥꯅꯔꯗꯤ ꯀꯩꯁꯨ ꯅꯠꯇꯦ ꯀꯩꯅꯣ꯫ ꯃꯅꯤꯄꯨꯔꯗ ꯂꯩꯕ ꯑꯩꯈꯣꯏ ꯂꯣꯏꯅꯃꯛ ꯃꯅꯤꯄꯨꯔꯤꯅꯤ ꯍꯥꯏꯕꯗ ꯀꯔꯤ ꯀꯥꯏꯒꯦ? ꯃꯩꯇꯩꯁꯨ ꯃꯅꯤꯄꯨꯔꯤ ꯅꯠꯇꯦꯅ꯫ ꯃꯩꯇꯩꯁꯨ ꯃꯩꯇꯩꯅꯤ, ꯃꯩꯇꯩ ꯄꯥꯉꯜꯁꯨ ꯄꯥꯉꯜꯅꯤ, ꯑꯗꯒꯤ ꯀꯨꯀꯤꯁꯨ ꯀꯨꯀꯤꯅꯤ, ꯅꯥꯒꯥꯁꯨ ꯅꯥꯒꯥꯅꯤ꯫ ꯃꯅꯤꯄꯨꯔꯤꯅ ꯍꯥꯏꯔꯤꯁꯦ ꯑꯃꯠꯇ ꯑꯣꯏꯕ ꯃꯥꯒꯤ ꯅꯦꯁꯅꯦꯂꯤꯇꯤ ꯑꯃ ꯂꯩꯅꯕ ꯄꯣꯠꯇꯨꯗ ꯌꯥꯅꯅꯕ ꯍꯣꯠꯅꯕꯁꯤ ꯀꯔꯝ ꯀꯥꯟꯗ ꯌꯥꯅꯔꯛꯀꯗꯒꯦꯗ, ꯉꯁꯥꯏꯒꯤ ꯑꯩꯈꯣꯏꯒꯤ ꯑꯥꯏꯗꯤꯌꯥ ꯑꯣꯐ ꯃꯅꯤꯄꯨꯔꯗ ꯌꯥꯎꯔꯤꯕ ꯁꯣꯁꯦꯜ ꯔꯤꯂꯦꯁꯟꯁꯤꯞꯀꯤ ꯔꯤꯌꯦꯂꯤꯇꯤꯗꯨꯅꯦꯕ꯫ ꯀꯥꯖꯤ ꯄꯥꯠ ꯍꯥꯏꯁꯦ ꯀꯔꯤꯝ ꯅꯠꯇꯦꯕ꯫ ꯃꯅꯤꯄꯨꯔꯁꯤꯅ ꯆꯦꯡꯗꯥꯡ ꯐꯧꯗꯥꯡ ꯑꯋꯥꯕ ꯅꯪꯉꯛꯄ ꯃꯇꯝꯗ ꯑꯩꯈꯣꯏꯒꯤ ꯂꯧꯁꯤꯅꯒ ꯎꯕꯒꯤ ꯃꯦꯊꯠꯁꯤ ꯇ꯭ꯔꯦꯗꯤꯁꯅꯦꯜ ꯑꯣꯏꯕꯅꯤꯅ ꯄꯣꯠ ꯌꯥꯝ ꯄꯨꯊꯣꯛꯄ ꯉꯝꯃꯛꯇꯕꯗ ꯀꯥꯖꯤꯁꯤꯡꯁꯤꯅ ꯍꯧꯖꯤꯛꯀꯤ ꯄꯥꯠꯁꯤꯗ ꯑꯦꯒ꯭ꯔꯤꯀꯜꯆꯔꯒꯤ ꯇ꯭ꯔꯦꯅꯤꯡ ꯃꯅꯤꯄꯨꯔꯒꯤ ꯃꯤꯌꯥꯝ ꯄꯤꯔꯒ ꯄꯣꯠꯊꯣꯛ ꯍꯦꯟꯗꯣꯛꯅꯕ ꯍꯣꯠꯅꯈꯤꯕꯒꯤ ꯅꯤꯡꯊꯧꯅ ꯄꯤꯊꯣꯛꯇꯅ ꯊꯝꯃꯕ ꯄꯥꯠꯇꯨꯅꯦꯕ ꯀꯥꯖꯤ ꯄꯥꯠ ꯍꯥꯏꯁꯦ꯫ ꯁꯤꯗꯒꯤꯅꯦꯕ ꯑꯅꯧꯕ ꯃꯣꯗꯔꯟ ꯑꯦꯒ꯭ꯔꯤꯀꯜꯆꯔ ꯑꯩꯈꯣꯏꯒꯤ ꯇ꯭ꯔꯦꯗꯤꯁꯟ ꯇꯝꯕ ꯍꯧꯔꯛꯏꯁꯦ꯫ ꯑꯩꯈꯣꯏꯁꯨ ꯁꯨꯃꯥꯏꯅ ꯌꯣꯠꯅꯒ ꯇꯧꯔꯒ ꯐꯧꯒ ꯍꯨꯟꯕ ꯇꯧꯔꯝꯃꯤꯅꯦꯕ꯫ ꯑꯗ ꯇꯤꯇꯤ ꯑꯔꯒꯥꯏ ꯁꯝꯄꯣꯛ ꯈꯣꯏꯗꯅ ꯂꯥꯔꯖ ꯁ꯭ꯀꯦꯜꯗꯒ ꯄꯣꯠ ꯄꯨꯊꯣꯛꯄ ꯉꯝꯃꯛꯏꯁꯦ, ꯂꯤꯡꯗꯅꯒ ꯇꯧꯔꯤꯕ ꯄꯔꯦꯡ ꯅꯥꯏꯍꯜꯂꯛꯏꯕ ꯑꯅꯧꯕ ꯂꯧꯎ ꯑꯃ ꯄꯨꯔꯛꯏꯁꯦ, ꯀꯥꯖꯤ ꯄꯥꯠ ꯊꯝꯃꯤꯁꯤꯁꯨ ꯑꯃꯅꯦꯕ꯫ ꯑꯗꯒꯤ ꯑꯩꯈꯣꯏꯒꯤ ꯌꯨꯝ ꯀꯩ ꯁꯥꯕꯗ ꯂꯩꯇꯦꯡꯒ ꯌꯥꯝ ꯌꯥꯎꯔꯛꯏꯕ, ꯐꯨꯟꯗ꯭ꯔꯩꯒ ꯍꯛꯇꯅ ꯊꯣꯡꯅꯥꯎꯗꯒ ꯗꯣꯔꯤ ꯗꯣꯔꯤ ꯃꯥꯟꯕꯒ ꯌꯥꯝ ꯌꯥꯎꯕ, ꯀꯥꯡꯗꯣꯟꯗꯒ ꯁꯨꯃꯥꯏꯅ ꯌꯥꯝ ꯇꯧꯕꯒꯁꯦ, ꯁꯤ ꯂꯣꯏꯅꯃꯛꯁꯦ ꯃꯩꯇꯩ ꯄꯥꯉꯜꯅ ꯄꯨꯊꯣꯛꯄꯅꯦꯕ꯫ ꯑꯗꯨ ꯐꯨꯟꯗ꯭ꯔꯩ ꯃꯌꯨꯝ ꯀꯥꯏꯅ ꯂꯩꯔꯤꯅ꯫ ꯑꯔꯣꯏꯕꯗꯅꯦ, ꯑꯩꯈꯣꯏꯁꯦ ꯈꯨꯕꯥꯛ ꯈꯨꯅꯕ ꯋꯥ ꯉꯥꯡꯒꯨꯝꯁꯦꯕ꯫ ꯑꯩꯅ ꯋꯥ ꯉꯥꯡꯕꯁꯤꯗ ꯈꯨꯕꯥꯛ ꯈꯨꯕꯁꯤ ꯌꯥꯝꯃꯦ꯫ ꯃꯅꯤꯄꯨꯔꯒꯤ ꯑꯣꯏꯅ ꯊꯤꯔꯨꯗꯤ ꯂꯥꯛꯁꯤ ꯐꯅꯌꯥꯝ ꯌꯥꯝꯃꯝꯒꯅꯤ꯫ ꯈꯨꯈ꯭ꯔ ꯄꯣꯠꯅꯦ ꯑꯩꯅ ꯋꯥ ꯉꯥꯡꯕꯗ ꯈꯨꯕꯥꯛ ꯈꯨꯕꯁꯦ꯫ ꯑꯣꯖꯥ ꯙꯅꯕꯤꯅ ꯋꯥꯗꯅ ꯃꯤꯠꯇꯒꯤ ꯄꯤ ꯇꯥꯀꯥꯟꯗꯗꯤꯅꯦ, ꯈꯨꯕꯥꯛ ꯑꯃꯐꯥꯎ ꯇꯩꯊꯣꯛꯄꯤꯒꯦ ꯆꯪꯉꯛꯇꯦꯕ꯫ ꯑꯩꯅ ꯄꯥꯝꯖꯔꯤꯅ ꯈꯨꯕꯥꯛ ꯈꯨꯕꯒꯤ ꯃꯍꯨꯠꯇ ꯄꯤ ꯇꯩꯊꯣꯛꯄ ꯈꯨꯠꯁꯦ ꯈꯔ ꯌꯥꯝꯁꯦꯕ꯫ ꯃꯩꯇꯩ ꯄꯥꯉꯜꯅ ꯄꯤ ꯇꯥꯕ ꯀꯥꯟꯗ ꯇꯩꯊꯣꯛꯀꯗꯕ ꯈꯨꯠ, ꯅꯥꯒꯥ ꯏꯆꯤꯟ ꯏꯅꯥꯎꯁꯤꯡꯅ ꯄꯤ ꯇꯥꯕꯗ ꯇꯩꯊꯣꯛꯀꯗꯕ ꯈꯨꯠ, ꯃꯩꯇꯩ ꯏꯆꯤꯟ ꯏꯅꯥꯎꯁꯤꯡꯅ ꯄꯤ ꯇꯥꯕꯗ ꯇꯩꯊꯣꯛꯀꯗꯕ ꯈꯨꯠ, ꯑꯁꯣꯝꯒꯤꯁꯤꯃꯗꯤ ꯃꯦꯟ ꯇꯥꯗ꯭ꯔꯦꯀꯣ꯫ ꯃꯣꯏꯒꯤꯁꯨ ꯉꯜꯂꯤꯉꯩꯗꯒꯤ ꯂꯩꯔꯛꯂꯕ ꯏꯆꯤꯟ ꯏꯅꯥꯎꯁꯤꯡ, ꯃꯣꯏꯒꯤ ꯃꯤꯠꯀꯤ ꯄꯤꯗꯨꯁꯨ ꯑꯩꯈꯣꯏ ꯇꯩꯊꯣꯛꯅꯤꯡꯉꯤꯗꯅꯀꯣ꯫ ꯑꯗꯨꯅ ꯈꯨꯕꯥꯛ ꯈꯨꯕꯁꯤꯅ ꯍꯟꯊꯔꯒ ꯄꯤ ꯇꯩꯊꯣꯛꯅꯕ ꯈꯨꯠꯁꯦ ꯁꯤꯅ ꯈꯔ ꯌꯥꯝꯁꯦꯅ ꯃꯌꯥꯝ ꯈꯨꯔꯨꯝꯖꯔꯤ꯫ Thank you.